ꯈꯨꯔꯨꯝꯖꯔꯤ꯫ ISTVꯒꯤ ꯄꯥꯎ ꯃꯤꯠꯌꯦꯡ ꯇꯥꯕꯤꯔꯤꯕ ꯄꯨꯝꯅꯃꯛꯄꯨ ꯇꯔꯥꯝꯅ ꯑꯣꯛꯆꯔꯤ꯫ ꯑꯍꯥꯟꯕꯗ ꯃꯔꯨꯑꯣꯏꯕ ꯄꯥꯎ꯫ ꯁꯖꯤꯕꯨ ꯅꯣꯡꯃ ꯄꯥꯟꯕ ꯆꯩꯔꯥꯎꯕꯒꯤ ꯊꯧꯔꯝ ꯌꯨꯝꯊꯣꯡ ꯈꯨꯗꯤꯡꯗ ꯄꯥꯡꯊꯣꯛꯅꯈ꯭ꯔꯦ꯫ ꯄꯨꯛꯆꯦꯜ ꯁꯦꯡꯕ ꯑꯃꯗꯤ ꯑꯃꯠꯇ ꯑꯣꯏꯕꯒꯤ ꯋꯥꯈꯜ ꯂꯩꯔꯕꯗꯤ ꯍꯤꯔꯝ ꯈꯨꯗꯤꯡꯗ ꯈꯨꯃꯥꯡ ꯆꯥꯎꯁꯤꯟꯕ ꯉꯝꯒꯅꯤ ꯍꯥꯏꯅ ꯋꯥꯔꯛꯁ ꯃꯤꯅꯤꯁꯇꯔ ꯗꯣꯛꯇꯔ ꯔꯇꯟ ꯀꯨꯃꯥꯔꯅ ꯐꯣꯡꯗꯣꯛꯈ꯭ꯔꯦ꯫ ꯑꯃꯗꯤ ꯃꯅꯤꯄꯨꯔꯅ 27ꯁꯨꯕ ꯅꯣꯔꯊ ꯏꯁ꯭ꯠ ꯒꯦꯝꯁꯀꯤ ꯑꯣꯚꯔꯑꯣꯜ ꯇꯤꯝ ꯆꯦꯝꯄꯤꯌꯟ ꯑꯣꯏꯔꯦ꯫ ꯄꯥꯎ ꯁꯟꯗꯣꯛꯅ ꯄꯤꯖꯔꯤ꯫ ꯁꯖꯤꯕꯨ ꯅꯣꯡꯃ ꯄꯥꯟꯕ ꯆꯩꯔꯥꯎꯕꯒꯤ ꯊꯧꯔꯝ ꯃꯃꯥꯡꯉꯩ ꯃꯇꯝꯗꯒꯤ ꯆꯠꯅꯔꯛꯄꯒꯨꯝ ꯉꯁꯤꯁꯨ ꯌꯨꯝꯊꯣꯡ ꯈꯨꯗꯤꯡꯗ ꯄꯥꯡꯊꯣꯛꯅꯈ꯭ꯔꯦ꯫ ꯃꯅꯤꯄꯨꯔꯒꯤ ꯌꯥꯝꯅ ꯃꯔꯨꯑꯣꯏꯕ ꯐꯦꯁꯇꯤꯚꯦꯜꯁꯤꯡꯒꯤ ꯃꯅꯨꯡꯗ ꯑꯃ ꯑꯣꯏꯔꯤꯕ ꯆꯩꯔꯥꯎꯕꯒꯤ ꯊꯧꯔꯝ ꯑꯁꯤꯗ ꯌꯨꯝꯊꯣꯡ ꯀꯌꯥꯗ ꯃꯊꯦꯜ ꯂꯨꯀꯣꯏ ꯀꯌꯥ ꯂꯥꯡꯗꯨꯅ ꯏꯃꯨꯡ ꯃꯅꯨꯡꯒꯤ ꯃꯤꯑꯣꯏꯁꯤꯡꯅ ꯆꯥꯃꯤꯟ ꯊꯛꯃꯤꯟꯅꯈꯤ꯫ ꯂꯣꯏꯅꯅ ꯌꯨꯝꯒꯤ ꯀꯣꯟꯊꯣꯡ ꯋꯥꯡꯃꯗꯁꯨ ꯏꯁꯣꯔ ꯑꯃꯗꯤ ꯂꯥꯏꯑꯣꯏꯈ꯭ꯔꯕ ꯏꯄꯥ ꯏꯄꯨꯁꯤꯡꯒꯤ ꯃꯐꯝꯗ ꯂꯨꯛ ꯀꯠꯇꯨꯅ ꯑꯐ ꯅꯨꯡꯉꯥꯏꯕ ꯑꯣꯏꯅ ꯊꯧꯅꯤꯈꯤ꯫ ꯆꯩꯔꯥꯎꯕꯒꯤ ꯁꯛꯇꯝ ꯑꯃ ꯑꯣꯏꯅ ꯃꯌꯨꯝ ꯃꯀꯩ ꯄꯥꯟꯈ꯭ꯔꯕꯤ ꯅꯨꯄꯤꯁꯤꯡꯅ ꯃꯕꯨꯡ ꯃꯧꯄ꯭ꯋꯥ ꯑꯃꯗꯤ ꯑꯍꯜ ꯂꯃꯟ ꯀꯌꯥꯒꯤ ꯉꯝꯖꯕ ꯈꯨꯗꯣꯜ ꯄꯤꯕꯒꯤ ꯆꯠꯅꯕꯤ ꯉꯁꯤꯁꯨ ꯌꯥꯎꯔꯤ꯫ ꯉꯝꯖꯕ ꯈꯨꯗꯣꯜ ꯇꯝꯗꯨꯅ ꯑꯍꯜ ꯂꯃꯟ ꯑꯃꯗꯤ ꯃꯕꯨꯡ ꯃꯧꯄ꯭ꯋꯥꯁꯤꯡꯕꯨ ꯅꯤꯡꯁꯤꯡꯕꯒꯤ ꯈꯨꯗꯝ ꯎꯠꯂꯤ꯫ ꯃꯩꯇꯩ ꯆꯍꯤ ꯍꯧꯕ ꯅꯨꯃꯤꯠ ꯑꯁꯤꯗ ꯅꯨꯡꯊꯤꯜꯒꯤ ꯃꯇꯝꯗ ꯑꯉꯥꯡ ꯑꯍꯜ ꯑꯃꯗꯤ ꯅꯨꯄꯤ ꯀꯌꯥꯅ ꯃꯅꯥꯛ ꯅꯛꯄ ꯆꯤꯡꯁꯤꯡꯗ ꯀꯥꯗꯨꯅ ꯏꯁꯣꯔꯒꯤ ꯃꯐꯝꯗ ꯌꯥꯏꯐ ꯃꯪꯒꯣꯜ ꯊꯧꯅꯤꯕꯒꯤ ꯊꯧꯔꯝꯁꯨ ꯄꯥꯡꯊꯣꯛꯅꯈꯤ꯫ ꯉꯁꯤ ꯁꯅꯥ ꯀꯣꯅꯨꯡ ꯎꯇ꯭ꯔꯥ ꯁꯪꯂꯦꯟꯗ ꯄꯥꯡꯊꯣꯛꯈꯤꯕ ꯁꯖꯤꯕꯨ ꯅꯣꯡꯃ ꯄꯥꯟꯕ ꯆꯩꯔꯥꯎꯕꯒꯤ ꯆꯩꯊꯥꯕ ꯊꯧꯔꯝꯗ ꯆꯩꯊꯥꯕ ꯑꯣꯏꯈꯤꯕ ꯃꯤꯑꯣꯏ ꯑꯗꯨꯗꯤ ꯈꯨꯔꯥꯏ ꯀꯣꯡꯄꯥꯜ ꯃꯨꯇꯨꯝ ꯂꯩꯀꯥꯏꯗꯒꯤ ꯂꯩꯇꯥꯟꯊꯦꯝ ꯌꯥꯏꯃꯅꯤ꯫ ꯍꯥꯏꯔꯤꯕ ꯃꯤꯑꯣꯏ ꯑꯁꯤꯅ ꯍꯥꯟꯅ ꯑꯣꯏꯈꯤꯕ ꯆꯩꯊꯥꯕꯒꯤ ꯆꯩꯁꯨ ꯂꯧꯗꯨꯅ ꯆꯍꯤ ꯑꯁꯤꯒꯤ ꯑꯣꯏꯅ ꯃꯉꯣꯟꯗ ꯂꯦꯡꯗꯅ ꯊꯝꯒꯗꯧꯔꯤ꯫ ꯉꯁꯤꯒꯤ ꯆꯩꯊꯥꯕꯒꯤ ꯊꯧꯔꯝ ꯑꯗꯨꯗ ꯏꯅꯤꯡꯊꯧ ꯂꯩꯁꯦꯝꯕ ꯁꯅꯥꯖꯥꯎꯕꯁꯨ ꯁꯔꯨꯛ ꯌꯥꯈꯤ꯫ ꯆꯩꯔꯥꯎꯕꯒꯤ ꯁꯔꯨꯛ ꯑꯃ ꯑꯣꯏꯅ ꯉꯁꯤ ꯌꯥꯔꯜꯄꯥꯠꯇ ꯂꯩꯕ ꯆꯤꯡꯗ ꯂꯝꯗꯝ ꯑꯗꯣꯝꯒꯤ ꯃꯤꯌꯥꯝꯅ ꯆꯤꯡ ꯀꯥꯗꯨꯅ ꯏꯁꯣꯔꯕꯨ ꯈꯨꯔꯨꯝꯅꯈꯤ꯫ ꯇꯣꯉꯥꯟ ꯇꯣꯉꯥꯟꯕ ꯂꯩꯀꯥꯏ ꯀꯌꯥꯗꯒꯤ ꯂꯥꯛꯄ ꯅꯨꯄꯥ ꯅꯨꯄꯤ ꯑꯃꯗꯤ ꯑꯉꯥꯡ ꯀꯌꯥꯅ ꯆꯤꯡ ꯀꯥꯅꯈꯤ꯫ ꯉꯁꯤ ꯁꯖꯤꯕꯨ ꯅꯣꯡꯃ ꯄꯥꯟꯕ ꯆꯩꯔꯥꯎꯕ ꯅꯨꯃꯤꯠꯀ ꯃꯔꯤ ꯂꯩꯅꯅ ꯅꯨꯃꯤꯗꯥꯡ ꯋꯥꯏꯔꯝꯗ ꯇꯣꯉꯥꯟ ꯇꯣꯉꯥꯟꯕ ꯃꯐꯝꯁꯤꯡ ꯍꯥꯏꯕꯗꯤ ꯆꯤꯡꯃꯩꯔꯣꯡ ꯆꯩꯔꯥꯎ ꯆꯤꯡ, ꯂꯥꯡꯒꯣꯜ ꯆꯤꯡ, ꯂꯥꯡꯖꯤꯡ ꯆꯤꯡ ꯑꯃꯗꯤ ꯇꯣꯉꯥꯟ ꯇꯣꯉꯥꯟꯕ ꯃꯐꯝꯁꯤꯡꯗ ꯃꯤꯌꯥꯝꯅ ꯆꯤꯡ ꯀꯥꯅꯈꯤ꯫ ꯁꯤꯡꯖꯃꯩ ꯆꯤꯉꯥ ꯃꯊꯛꯇꯁꯨ ꯂꯝꯗꯝ ꯑꯗꯣꯝꯒꯤ ꯃꯁꯤꯡ ꯌꯥꯝꯂꯕ ꯃꯤꯌꯥꯝꯅ ꯆꯩꯔꯥꯎꯕꯒꯤ ꯆꯥꯛ ꯏꯁꯤꯡ ꯆꯥꯕ ꯂꯣꯏꯔꯕ ꯃꯇꯨꯡꯗ ꯆꯤꯡ ꯀꯥꯅꯈꯤ꯫ ꯆꯤꯡ ꯀꯥꯕ ꯂꯥꯛꯄ ꯃꯤꯌꯥꯝꯕꯨ 40ꯁꯨꯕ ꯑꯁꯥꯝ ꯔꯥꯏꯐꯜꯁ ꯁꯤꯡꯖꯃꯩ ꯄꯣꯁꯠꯀꯤ ꯃꯦꯖꯔ ꯃꯨꯀꯦꯁ ꯀꯨꯃꯥꯔꯅ ꯂꯨꯆꯤꯡꯕ ꯇꯤꯝ ꯑꯃꯅ ꯃꯦꯗꯤꯀꯦꯜ ꯐꯦꯁꯤꯂꯤꯇꯤ, ꯆꯥꯅ ꯊꯛꯅꯅꯕ ꯏꯁꯤꯡ ꯑꯃꯗꯤ ꯍꯩ ꯃꯍꯤꯅꯆꯤꯡꯕꯁꯤꯡ ꯂꯦꯝꯅ ꯄꯤꯗꯨꯅ ꯃꯇꯦꯡ ꯄꯥꯡꯈꯤ꯫ ये किसका था? दोनों है। ꯄꯨꯛꯆꯦꯜ ꯁꯦꯡꯕ ꯑꯃꯗꯤ ꯑꯃꯠꯇ ꯑꯣꯏꯕꯒꯤ ꯋꯥꯈꯜ ꯂꯩꯔꯕꯗꯤ ꯍꯤꯔꯝ ꯈꯨꯗꯤꯡꯗ ꯈꯨꯃꯥꯡ ꯆꯥꯎꯁꯤꯟꯕ ꯉꯝꯒꯅꯤ ꯍꯥꯏꯅ ꯋꯥꯔꯛꯁ ꯃꯤꯅꯤꯁꯇꯔ ꯗꯣꯛꯇꯔ ꯔꯇꯟ ꯀꯨꯃꯥꯔꯅ ꯐꯣꯡꯗꯣꯛꯈ꯭ꯔꯦ꯫ ꯑꯥꯔꯠ ꯑꯦꯟ ꯀꯜꯆꯔ ꯗꯤꯄꯥꯔꯠꯃꯦꯟꯠꯅ ꯁꯤꯟꯗꯨꯅ ꯀꯪꯂꯥꯗ ꯄꯥꯡꯊꯣꯛꯈꯤꯕ ꯃꯍꯥꯔꯥꯖ ꯅꯔꯁꯤꯡꯍꯒꯤ 163ꯁꯨꯕ ꯂꯩꯈꯤꯗꯕꯒꯤ ꯀꯨꯝꯑꯣꯟ ꯊꯧꯔꯝꯗ ꯃꯍꯥꯛꯅ ꯋꯥꯐꯝ ꯑꯁꯤ ꯐꯣꯡꯗꯣꯛꯈꯤꯕꯅꯤ꯫ ꯊꯧꯔꯝ ꯑꯗꯨꯗ ꯄꯗꯃ ꯁ꯭ꯔꯤ R.K. ꯖꯜꯖꯤꯠ ꯑꯃꯗꯤ ꯗꯥꯏꯔꯦꯛꯇꯔ ꯗꯣꯛꯇꯔ K. ꯁꯣꯕꯤꯇꯥꯁꯨ ꯁꯔꯨꯛ ꯌꯥꯈꯤ꯫ ꯊꯧꯔꯝꯒꯤ ꯁꯔꯨꯛ ꯑꯃ ꯑꯣꯏꯅ ꯃꯍꯥꯔꯥꯖ ꯅꯔꯁꯤꯡꯍꯒꯤ ꯃꯐꯝꯗ ꯃꯤꯌꯥꯝꯅ ꯏꯀꯥꯏ ꯈꯨꯝꯅꯕ ꯎꯠꯄ ꯑꯣꯏꯅ ꯃꯤꯅꯤꯠ 2 ꯇꯨꯃꯤꯟꯅ ꯂꯦꯞꯇꯨꯅ ꯑꯋꯥꯕ ꯐꯣꯡꯗꯣꯛꯈꯤ꯫ ꯂꯣꯏꯅꯅ ꯃꯅꯤꯄꯨꯔ ꯔꯥꯏꯐꯜꯁꯀꯤ ꯀꯣꯟꯇꯤꯟꯖꯦꯟꯠ ꯑꯃꯅ ꯒꯟ ꯁꯦꯂꯨꯠ ꯄꯤꯈꯤ꯫ ꯑꯃꯗꯤ ꯑꯋꯥꯒꯤ ꯈꯨꯠꯇ ꯃꯥꯏꯊꯤꯗꯨꯅ ꯆꯍꯤ 7 ꯈꯨꯟꯇꯥꯛꯄꯗ ꯂꯩꯈꯤꯗ꯭ꯔꯕꯁꯤꯡꯒꯤ ꯃꯐꯝꯗꯁꯨ ꯇꯔꯄꯟ ꯀꯠꯈꯤ꯫ ꯗꯣꯛꯇꯔ K. ꯁꯨꯕꯤꯇꯥꯅ ꯃꯍꯥꯔꯥꯖ ꯅꯔꯁꯤꯡꯍ ꯑꯁꯤ ꯂꯝꯗꯝ ꯑꯁꯤꯗ ꯄꯣꯛꯂꯝꯗ꯭ꯔꯕꯗꯤ ꯅꯤꯡꯇꯝꯕꯒꯤ ꯃꯍꯥꯎ ꯈꯪꯂꯝꯂꯣꯏ ꯍꯥꯏꯈꯤ꯫ ꯗꯣꯛꯇꯔ ꯔꯇꯟ ꯀꯨꯃꯥꯔꯅ ꯃꯈꯥ ꯇꯥꯅ ꯐꯣꯡꯗꯣꯛꯈꯤꯕꯗ, ꯃꯍꯥꯔꯥꯖ ꯅꯔꯁꯤꯡꯍ ꯑꯁꯤ ꯄ꯭ꯔꯖꯥꯁꯤꯡꯒꯤꯗꯃꯛꯇ ꯈꯜꯂꯒ ꯄꯨꯛꯆꯦꯜ ꯁꯦꯡꯅ ꯑꯃꯗꯤ ꯌꯨꯅꯤꯇꯤ ꯂꯩꯅ ꯑꯋꯥꯁꯤꯡꯒ ꯂꯥꯟ ꯊꯦꯡꯅꯈꯤꯕ ꯃꯤꯁꯛ ꯑꯃꯅꯤ ꯍꯥꯏꯅ ꯁꯤꯡꯊꯥꯈꯤ꯫ ꯃꯍꯥꯛꯅ ꯃꯈꯥ ꯇꯥꯅ ꯃꯅꯤꯄꯨꯔꯅ ꯑꯋꯥꯒꯤ ꯃꯈꯨꯠꯇꯒꯤ ꯅꯤꯡꯇꯝꯕ ꯐꯪꯈꯤꯕ ꯑꯁꯤꯗ ꯅꯔꯁꯤꯡ ꯃꯍꯥꯔꯥꯖꯒꯤ ꯑꯆꯧꯕ ꯊꯧꯗꯥꯡ ꯌꯥꯎꯏ꯫ ꯃꯍꯥꯛꯅ ꯂꯧꯔꯝꯕ ꯊꯧꯗꯥꯡ ꯀꯌꯥꯒꯤ ꯃꯇꯥꯡꯗꯁꯨ ꯅꯧꯍꯧꯅꯅ ꯃꯤꯌꯥꯝꯗ ꯅꯤꯡꯁꯤꯡꯈꯤ꯫ ꯅꯤꯡꯇꯝꯕ ꯍꯟꯖꯤꯜꯍꯟꯅꯅꯕ ꯍꯣꯠꯅꯈꯤꯕꯁꯤꯡ ꯑꯗꯣ, ꯑꯗꯨꯒ ꯅꯤꯡꯇꯝꯕ ꯍꯟꯖꯤꯜꯂꯕ ꯃꯇꯨꯡꯗ ꯂꯩꯄꯥꯛ ꯑꯁꯤ ꯑꯃꯨꯛ ꯁꯦꯝꯒꯠꯅꯕ ꯍꯣꯠꯅꯈꯤꯕ ꯑꯁꯦ, ꯃꯁꯤ ꯅꯤꯡꯁꯤꯡꯉꯒ ꯑꯩꯈꯣꯏꯗ ꯀꯔꯤ ꯄꯤꯔꯤ ꯍꯥꯏꯕ ꯑꯩꯈꯣꯏ ꯋꯥꯍꯪ ꯑꯃ ꯊꯣꯛꯏ ꯍꯥꯏꯅ ꯈꯜꯂꯤ꯫ ꯍꯥꯏꯔꯤꯕ ꯏꯇꯤꯍꯥꯁꯀꯤ ꯑꯣꯏꯕ ꯊꯧꯗꯣꯛꯁꯤꯡ ꯑꯁꯤ ꯊꯣꯛꯈ꯭ꯔꯕ ꯃꯇꯨꯡꯗ ꯅꯤꯡꯁꯤꯡꯉꯒ, ꯃꯗꯨꯒꯤ ꯅꯤꯡꯁꯤꯡꯕꯗꯨꯅ ꯉꯁꯤꯒꯤ ꯃꯅꯤꯄꯨꯔꯒꯤ ꯑꯣꯏꯕ ꯑꯃꯗꯤ ꯂꯥꯛꯀꯗꯧꯔꯤꯕ ꯃꯅꯤꯄꯨꯔꯒꯤ ꯈꯣꯡꯆꯠꯇ ꯃꯁꯤꯒꯤ ꯔꯦꯂꯦꯚꯦꯟꯁ ꯀꯔꯤꯅꯣ ꯍꯥꯏꯕ ꯋꯥꯍꯪ ꯀꯌꯥ ꯑꯃꯁꯨ ꯊꯣꯛꯇꯕ ꯅꯠꯇꯦ꯫ ꯁꯣꯏꯕꯝ ꯂꯩꯀꯥꯏꯗ ꯂꯩꯕ ꯏꯁꯇꯔꯟ ꯌꯨꯊ ꯀ꯭ꯂꯕꯀꯤ ꯚꯣꯂꯨꯟꯇꯤꯌꯔꯁꯤꯡꯒ ꯀ꯭ꯂꯕ ꯑꯁꯤꯒ ꯊꯪꯅꯅ ꯂꯩꯕ ꯌꯨꯝꯕꯨꯒ ꯈꯠꯅꯕꯒꯤ ꯊꯧꯗꯣꯛꯇ ꯃꯤꯑꯣꯏ 10 ꯑꯁꯣꯛ ꯑꯄꯟ ꯅꯪꯗꯨꯅ ꯍꯣꯁꯄꯤꯇꯥꯜꯗ ꯂꯥꯏꯀꯠꯅꯈ꯭ꯔꯦ꯫ ꯊꯧꯗꯣꯛ ꯑꯁꯤ ꯉꯁꯤ ꯅꯨꯃꯤꯠ ꯌꯨꯡꯕ ꯃꯇꯨꯡ ꯄꯨꯡ 12:30ꯔꯣꯝ ꯇꯥꯕ ꯃꯇꯝꯗ ꯊꯣꯛꯈꯤꯕꯅꯤ꯫ ꯊꯧꯗꯣꯛ ꯊꯣꯛꯐꯝꯗꯒꯤ ꯐꯪꯕ ꯄꯥꯎꯗ ꯁꯣꯛꯂꯕꯁꯤꯡ ꯑꯗꯨ ꯖꯦꯅꯤꯝꯁꯇ ꯄꯨꯈꯠꯇꯨꯅ ꯂꯥꯏꯀꯠꯅꯈꯤ꯫ ꯊꯧꯗꯣꯛ ꯑꯁꯤꯒꯤ ꯃꯇꯥꯡꯗ ꯄꯣꯔꯣꯝꯄꯥꯠ ꯄꯨꯂꯤꯁꯅ ꯀꯦꯁ ꯑꯃ ꯂꯧꯈꯠꯈ꯭ꯔꯦ꯫ ꯇꯧꯁꯦꯝ ꯁꯕ ꯗꯤꯕꯤꯖꯟꯒꯤ ꯃꯅꯨꯡ ꯆꯟꯅ ꯂꯩꯕ ꯐꯥꯏꯇꯣꯟ ꯚꯤꯂꯦꯖꯗꯒꯤ ꯕꯔꯥꯛ ꯐꯥꯎꯕꯗ BRTFꯅ ꯅꯦꯁꯅꯦꯜ ꯍꯥꯏꯋꯦ ꯅꯝꯕꯔ 37ꯇ ꯁꯥꯔꯤꯕ ꯊꯣꯡꯁꯤꯡ ꯑꯃꯗꯤ ꯄꯥꯋꯔ ꯒ꯭ꯔꯤꯗꯀꯤ ꯃꯇꯥꯡꯗ ꯄꯥꯏꯈꯠꯂꯛꯂꯤꯕ KV 400ꯒꯤ ꯇ꯭ꯔꯥꯟꯁꯃꯤꯁꯟ ꯂꯥꯏꯟ ꯁꯦꯝꯒꯠꯄꯗ ꯂꯟ ꯊꯨꯝ ꯀꯌꯥ ꯁꯣꯛꯂꯤꯕ ꯑꯁꯤꯒꯤ ꯀꯝꯄꯦꯟꯁꯦꯁꯟ ꯃꯔꯤ ꯂꯩꯅꯕ ꯑꯣꯊꯣꯔꯤꯇꯤꯅ ꯄꯤꯕꯤꯅꯕ ꯁꯣꯁꯤꯌꯦꯜ ꯋꯦꯜꯐꯤꯌꯔ ꯐꯣꯔꯝꯅ ꯁꯔꯀꯥꯔꯒꯤ ꯄꯨꯛꯅꯤꯡ ꯆꯤꯡꯁꯤꯜꯂꯛꯂꯤ꯫ ꯂꯥꯛꯂꯤꯕ ꯑꯦꯄ꯭ꯔꯤꯜꯒꯤ ꯇꯥꯡ 15ꯗ ꯚꯥꯔꯠꯀꯤ ꯄ꯭ꯔꯁꯤꯗꯦꯟꯠꯅ ꯏꯝꯐꯥꯜꯗ ꯂꯥꯛꯀꯗꯧꯔꯤꯕ ꯑꯁꯤꯒ ꯃꯔꯤ ꯂꯩꯅꯅ ꯑꯦꯌꯔꯄꯣꯔꯠꯀꯤ ꯅꯣꯔꯊ AOC ꯑꯃꯗꯤ ꯃꯟꯇ꯭ꯔꯤ ꯄꯨꯈ꯭ꯔꯤꯒꯤ ꯃꯅꯨꯡꯗ ꯂꯩꯕ ꯂꯅꯥꯏ ꯃꯤꯑꯣꯏꯁꯤꯡꯅ ꯂꯝꯕꯤꯒꯤ ꯅꯥꯀꯜꯗ ꯅꯨꯡ ꯂꯩꯉꯣꯏ ꯂꯩꯕꯥꯛ ꯑꯃꯗꯤ ꯌꯣꯠꯅꯆꯤꯡꯕ ꯄꯩꯁꯤꯟꯕ ꯂꯣꯏꯅꯅ ꯋꯥꯔꯛꯁꯣꯞ ꯇꯧꯔꯤꯕꯁꯤꯡꯒꯤ ꯌꯥꯗꯕ ꯒꯥꯔꯤꯁꯤꯡ ꯈꯥꯝꯗꯨꯅ ꯊꯝꯂꯤꯕ ꯑꯁꯤ ꯉꯁꯤꯗꯒꯤ ꯄꯥꯔꯒ ꯅꯨꯃꯤꯠ 3ꯅꯤ ꯐꯥꯎꯕꯒꯤ ꯃꯅꯨꯡꯗ ꯃꯁꯥ ꯃꯁꯥꯅ ꯂꯧꯊꯣꯛꯄꯤꯌꯨ꯫ ꯑꯃꯔꯣꯝꯗ ꯑꯦꯖꯨꯀꯦꯁꯟ U office ꯃꯅꯥꯛꯇ PHED ꯁꯤꯋꯔꯦꯖ ꯗꯤꯕꯤꯖꯟꯅ ꯄꯩꯁꯤꯟꯗꯨꯅ ꯊꯝꯂꯤꯕ ꯌꯣꯠ ꯑꯃꯗꯤ ꯑꯇꯩ ꯄꯣꯠꯂꯝꯁꯤꯡꯁꯨ ꯍꯥꯏꯔꯤꯕ ꯅꯨꯃꯤꯠ ꯑꯁꯤꯒꯤ ꯃꯅꯨꯡꯗ ꯂꯧꯊꯣꯛꯅꯕ ꯋꯥꯐꯝ PWDꯒꯤ ꯅꯦꯁꯅꯦꯜ ꯍꯥꯏꯋꯦ ꯗꯤꯕꯤꯖꯟ ꯅꯝꯕꯔ 3ꯒꯤ ꯑꯦꯛꯖꯤꯀ꯭ꯌꯨꯇꯤꯚ ꯏꯟꯖꯤꯅꯤꯌꯔ ꯗꯦꯕꯦꯟꯗ꯭ꯔꯅ ꯈꯪꯍꯜꯂꯛꯂꯤ꯫ ꯀꯔꯤꯒꯨꯝꯕ ꯅꯨꯃꯤꯠ 3ꯅꯤꯒꯤ ꯃꯅꯨꯡꯗ ꯂꯧꯊꯣꯛꯇꯕ ꯇꯥꯔꯕꯗꯤ ꯋꯥꯔꯛꯁ ꯗꯤꯄꯥꯔꯠꯃꯦꯟꯠꯅ ꯂꯧꯊꯣꯛꯄꯗ ꯑꯃꯥꯡ ꯑꯇꯥ ꯑꯃꯗꯤ ꯑꯀꯥꯏ ꯑꯇꯣꯏ ꯊꯣꯛꯂꯕꯗꯤ ꯃꯗꯨꯒꯤ ꯗꯥꯏꯇ ꯃꯁꯥ ꯃꯁꯥꯅ ꯄꯨꯒꯗꯕꯅꯤ ꯍꯥꯏꯔꯤ꯫ ꯁꯤꯇꯤꯖꯦꯟ ꯋꯦꯜꯐꯤꯌꯔ ꯐ꯭ꯔꯟꯠꯀꯤ ꯅꯧꯅ ꯁꯥꯕ ꯁꯪꯂꯦꯟ ꯉꯁꯤ ꯍꯧꯅꯕꯤ ꯃꯇꯨꯡ ꯏꯟꯅ ꯁꯪꯒꯥꯈ꯭ꯔꯦ꯫ ꯉꯁꯤ ꯄꯥꯠꯁꯣꯏ ꯄꯥꯔꯠ 1ꯗ ꯄꯥꯡꯊꯣꯛꯈꯤꯕ ꯁꯪꯒꯥꯕꯒꯤ ꯊꯧꯔꯝꯒ ꯃꯔꯤ ꯂꯩꯅꯅ ꯐ꯭ꯔꯟꯠ ꯑꯁꯤꯒꯤ ꯖꯦꯅꯔꯦꯜ ꯁꯦꯀ꯭ꯔꯦꯇꯔꯤ ꯔꯤꯒꯥꯟꯅ ꯐ꯭ꯔꯟꯠ ꯑꯁꯤ ꯏꯟꯈꯠꯂꯛꯂꯤꯕ ꯅꯍꯥꯔꯣꯜꯁꯤꯡꯕꯨ ꯑꯆꯨꯝꯕ ꯂꯝꯕꯤꯗ ꯂꯝꯖꯤꯡꯗꯨꯅ ꯁꯃꯥꯖ ꯑꯁꯤꯒꯤ ꯃꯁꯛ ꯊꯣꯛꯄ ꯊꯕꯛ ꯈꯔ ꯇꯧꯅꯕꯒꯤ ꯄꯥꯟꯗꯝꯗ ꯂꯤꯡꯈꯠꯄꯅꯤ ꯍꯥꯏꯈꯤ꯫ ꯑꯩꯈꯣꯏꯅ ꯇꯥꯛꯊꯣꯛꯑꯕ ꯃꯇꯨꯡꯗ ꯑꯩꯈꯣꯏꯒꯤ ꯄꯣꯂꯤꯇꯤꯀꯦꯜ ꯄꯥꯔꯇꯤꯅꯤ ꯈꯪꯗꯦ, ꯑꯩꯈꯣꯏꯒꯤ ꯀꯩꯒꯨꯝꯕ ꯃꯌꯥꯝ ꯂꯩꯔꯤꯕ ꯁꯪꯁꯊꯥꯟ ꯃꯌꯥꯝꯁꯤꯗ ꯑꯩꯈꯣꯏꯅ ꯋꯥꯀꯠꯆꯔꯒ ꯑꯩꯈꯣꯏꯒꯤ ꯄ꯭ꯂꯦꯠꯐꯣꯝꯁꯤꯗꯒꯤ ꯃꯌꯥꯝꯗ ꯔꯤꯀ꯭ꯋꯦꯁ ꯇꯧꯖꯔꯒ ꯑꯩꯈꯣꯏꯒꯤ ꯄꯣꯂꯤꯁꯤ ꯅꯍꯥꯒꯤ ꯑꯣꯏꯕ ꯁꯤꯒꯨꯝꯕ ꯑꯃ ꯄꯨꯊꯣꯛꯁꯤ ꯍꯥꯏꯕ ꯈꯣꯜꯂꯥꯎꯁꯦ ꯑꯩꯈꯣꯏꯅ ꯄꯤꯅꯤꯡꯕꯗꯒꯤ ꯁꯤꯒꯤ ꯄ꯭ꯂꯦꯠꯐꯣꯝꯁꯦ ꯍꯥꯏꯔꯤꯕ ꯉꯁꯤ ꯅꯨꯃꯤꯠꯁꯤꯗ ꯃꯌꯥꯝꯅ ꯄꯤꯁꯤꯟꯖꯕꯅꯤ꯫ ꯁꯩꯇꯚꯥꯃꯥ ꯃꯤꯁꯤꯒꯤ ꯃꯇꯥꯡꯗ ꯑꯆꯨꯝꯕ ꯋꯥꯌꯦꯜꯅ ꯃꯔꯥꯜ ꯂꯩꯕꯁꯤꯡꯒꯤ ꯃꯊꯛꯇ ꯑꯍꯛꯄ ꯆꯩꯔꯥꯛ ꯄꯤꯌꯨ ꯍꯥꯏꯅ JACꯅ ꯂꯩꯔꯤ꯫ ꯑꯁꯤꯒꯨꯝꯕ ꯇꯥꯟꯖꯥ ꯑꯁꯤꯗ ꯍꯔꯥꯎ ꯀꯨꯝꯍꯩ, ꯂꯤꯂꯥ ꯗ꯭ꯔꯃꯥ ꯑꯃꯗꯤ ꯊꯥꯕꯜ ꯆꯣꯡꯕꯅꯆꯤꯡꯕ ꯇꯧꯕ ꯍꯥꯏꯕꯁꯤ ꯑꯐꯕ ꯑꯃꯗꯤ ꯑꯆꯨꯝꯕ ꯈꯣꯡꯊꯥꯡ ꯑꯣꯏꯔꯣꯏ ꯍꯥꯏꯔꯤ꯫ ꯋꯥꯊꯣꯛ ꯑꯁꯤ ꯂꯣꯏꯗ꯭ꯔꯤꯕ ꯐꯥꯎꯕ ꯃꯈꯜ ꯑꯃꯠꯇꯒꯤ ꯍꯔꯥꯎ ꯀꯨꯝꯍꯩꯅꯆꯤꯡꯕ ꯇꯧꯕꯤꯗꯅꯕ JACꯒꯤ ꯃꯥꯏꯀꯩꯗꯒꯤ ꯈꯪꯍꯜꯂꯛꯂꯤ꯫ ꯑꯃꯔꯣꯝꯗ, ꯁꯩꯇꯚꯃꯥ ꯃꯤꯁꯤꯒꯤ ꯃꯇꯥꯡꯗ DGPꯅ ꯐꯣꯡꯗꯣꯛꯈꯤꯕ ꯋꯥꯐꯝ ꯑꯗꯨ ꯃꯤꯌꯥꯝꯅ ꯄꯦꯟꯊꯣꯛꯐꯝ ꯑꯣꯏꯗꯦ ꯍꯥꯏꯅ ꯅꯤꯞꯀꯣꯅ ꯊꯥꯗꯣꯔꯛꯄ ꯆꯦꯔꯣꯜ ꯑꯃꯅ ꯈꯪꯍꯜꯂꯛꯂꯤ꯫ ꯃꯤꯁꯤ ꯑꯁꯤꯒꯤ ꯃꯇꯥꯡꯗ ꯒꯦꯡ ꯈꯨꯠꯄꯨ ꯀꯌꯥꯃꯔꯨꯝ ꯆꯦꯟꯅꯔꯝꯕ ꯌꯥꯕꯒꯤ ꯑꯀꯤꯕ ꯂꯩꯕꯅ ꯃꯅꯤꯄꯨꯔ ꯄꯨꯂꯤꯁꯅ ꯍꯦꯟꯅ ꯀꯨꯞꯅ ꯊꯤꯖꯤꯟꯗꯨꯅ ꯃꯤꯌꯥꯝꯗ ꯈꯪꯍꯟꯕꯤꯌꯨ ꯍꯥꯏꯅꯁꯨ ꯑꯄꯤꯜ ꯇꯧꯔꯛꯂꯤ꯫ ꯑꯃꯔꯣꯝꯗ, ꯃꯅꯤꯄꯨꯔ ꯁꯔꯀꯥꯔꯅ ꯁꯩꯇꯚꯃꯥ ꯃꯤꯁꯤꯒꯤ ꯃꯇꯥꯡꯗ JACꯗ ꯄꯤꯈꯤꯕ ꯊꯥꯖꯕ ꯑꯗꯨ ꯄꯦꯟꯗꯦ ꯍꯥꯏꯗꯨꯅ ꯉꯁꯤ ꯀꯋꯥꯗ ꯃꯤꯌꯥꯝꯒꯤ ꯑꯣꯏꯕ ꯋꯥꯀꯠ ꯃꯤꯐꯝ ꯆꯠꯊꯈ꯭ꯔꯦ꯫ JACꯅ ꯁꯤꯟꯗꯨꯅ ꯆꯠꯊꯈꯤꯕ ꯋꯥꯀꯠ ꯃꯤꯐꯝ ꯑꯗꯨꯗ ꯃꯤꯁꯤ ꯑꯁꯤꯒꯤ ꯃꯇꯥꯡꯗ ꯌꯥꯅꯤꯡꯗꯕ ꯋꯥꯐꯝ ꯀꯌꯥ ꯏꯕ ꯄ꯭ꯂꯦꯀꯥꯔꯗꯁꯤꯡ ꯁꯤꯖꯤꯟꯅꯈꯤ꯫ ꯋꯥꯀꯠ ꯃꯤꯐꯝ ꯑꯗꯨꯗ ꯁꯔꯨꯛ ꯌꯥꯈꯤꯕ JACꯒꯤ ꯃꯤꯍꯨꯠ ꯑꯃꯅ ꯐꯣꯡꯗꯣꯛꯈꯤꯕꯗ, DGPꯅ ꯍꯥꯏ ꯍꯥꯏꯗꯦ ꯈꯪꯗꯕ ꯋꯥꯐꯝ ꯀꯌꯥ ꯇꯣꯉꯥꯟ ꯇꯣꯉꯥꯟꯕ ꯃꯤꯑꯣꯏ ꯀꯌꯥꯅ JACꯗ ꯐꯣꯡꯗꯣꯔꯛꯄ ꯂꯩꯔꯦ꯫ ꯃꯔꯥꯜ ꯂꯩꯕ ꯃꯤꯑꯣꯏ ꯀꯌꯥꯒꯤ ꯃꯊꯛꯇ ꯆꯥꯔꯖ ꯁꯤꯠ ꯊꯥꯡꯒꯠꯇꯕ ꯑꯃꯗꯤ ꯄꯣꯁꯠꯃꯣꯔꯇꯦꯝꯒꯤ ꯔꯤꯄꯣꯔꯠ ꯀꯌꯥ ꯑꯁꯤ ꯄꯦꯟꯗꯦ꯫ ꯑꯊꯨꯕ ꯃꯇꯝꯗ ꯃꯤꯌꯥꯝꯒꯤ ꯈꯟꯗꯨꯅ ꯇꯣꯛꯈꯤꯕ ꯄꯕ꯭ꯂꯤꯛ ꯕꯟꯗ ꯈꯨꯗꯛꯇ ꯍꯧꯕ ꯌꯥꯕꯒꯤ ꯐꯤꯕꯝꯗ ꯂꯩꯔꯦ꯫ JACꯅ ꯇꯥꯟꯈꯤꯕ ꯗꯥꯕꯤꯁꯤꯡ ꯄꯤꯊꯣꯛꯅꯕ ꯑꯃꯗꯤ ꯑꯆꯨꯝꯕ ꯃꯤꯍꯥꯠꯄ ꯃꯤꯌꯥꯝ ꯈꯪꯅ ꯗꯟꯗꯤ ꯄꯤꯌꯨ ꯍꯥꯏꯅ ꯐꯣꯡꯗꯣꯛꯈꯤ꯫ ꯗꯤꯄꯥꯔꯠꯃꯦꯟ ꯁꯥꯏꯠꯇ ꯍꯧꯖꯤꯛ ꯍꯧꯖꯤꯛ ꯑꯦꯀ꯭ꯌꯨꯁ ꯄꯥꯔꯁꯟ ꯁꯝ ꯈꯔ ꯐꯥꯔꯤꯕ ꯄꯣꯠꯁꯦ, ꯃꯁꯤ ꯑꯔꯥꯟꯕ ꯑꯣꯏꯔꯝꯃꯤ ꯍꯥꯏꯕ ꯃꯤꯌꯥꯝꯒꯤ ꯃꯥꯏꯀꯩꯗꯒꯤ ꯑꯇꯥꯕ ꯌꯥꯎꯔꯛꯄꯗꯒꯤ ꯄ꯭ꯔꯣꯄꯥꯒꯟꯗꯥ ꯍꯥꯏꯒꯗ꯭ꯔꯥ, ꯃꯗꯨ ꯑꯁꯦꯡꯕ ꯑꯣꯏꯔꯝꯕ ꯌꯥꯏ, ꯑꯣꯏꯔꯝꯗꯕ ꯌꯥꯏ꯫ ꯈꯔ ꯁꯟꯗꯣꯛꯅꯔꯛꯄꯗꯒꯤ ꯊꯃꯣꯏꯗ ꯃꯩ ꯆꯨꯗꯨꯅ ꯂꯩꯕ ꯃꯤꯌꯥꯝ ꯄ꯭ꯔꯖꯥꯁꯤꯡꯁꯦ ꯑꯃꯨꯛꯀ ꯍꯦꯟꯅ ꯈꯥꯡꯕ ꯉꯝꯗꯕ ꯆꯩꯅꯥ ꯑꯃꯒ ꯂꯣꯏꯅꯅ ꯍꯧꯖꯤꯛ ꯍꯧꯖꯤꯛ ꯏꯃꯤꯗꯤꯌꯦꯠꯂꯤ ꯈꯨꯗꯛꯇ ꯐꯝꯖꯔꯤꯕ ꯙꯔꯅꯥꯒꯤ ꯍꯥꯏꯒꯗ꯭ꯔꯥ, ꯃꯤꯐꯝ ꯑꯁꯤꯃꯛ ꯑꯩꯈꯣꯏ ꯃꯤꯃꯥꯡꯗ ꯐꯝꯖꯔꯤꯕꯁꯤꯅꯤ꯫ ꯑꯗꯨꯅ DGPꯒꯤ ꯁꯥꯏꯠꯇꯒꯤ, ꯒꯣꯔꯃꯦꯟꯒꯤ ꯁꯥꯏꯠꯇꯒꯤ ꯍꯥꯏꯔꯤꯕ ꯋꯥꯔꯣꯜ ꯈꯔ ꯁꯟꯗꯣꯛꯆꯔꯤꯕꯁꯦ, ꯃꯁꯤ ꯆꯨꯝꯃꯤ ꯅꯠꯇ꯭ꯔꯒ ꯂꯥꯜꯂꯤ, ꯀꯗꯥꯏ ꯐꯥꯎꯕꯗ ꯁꯣꯂꯨꯁꯟ ꯑꯣꯏꯔꯤꯕꯅꯣ ꯍꯥꯏꯕꯅꯆꯤꯡꯕꯒꯤ ꯃꯔꯛ ꯃꯇꯥꯡꯗ DGPꯒꯤ ꯁꯥꯏꯠꯇꯒꯤꯁꯨ ꯑꯊꯨꯕꯗ ꯃꯤꯌꯥꯝꯁꯤꯡꯒꯤ ꯏꯟꯇꯔꯦꯁꯇ ꯌꯦꯡꯕꯤꯔꯒ ꯆꯨꯝꯊꯣꯛꯄꯤꯅꯕꯁꯨ ꯑꯩꯒꯤ ꯁꯥꯏꯠꯇꯒꯤꯁꯨ ꯁꯦꯡꯗꯣꯛꯆꯔꯤ꯫ ꯑꯃꯔꯣꯝꯗ, ꯖꯦꯅꯤꯝꯁꯀꯤ ꯃꯣꯔꯒꯇ ꯊꯝꯂꯤꯕ ꯁꯩꯇꯚꯃꯥꯒꯤ ꯑꯁꯤꯕ ꯍꯛꯆꯥꯡ ꯑꯗꯨ ꯉꯁꯤ ꯐꯥꯎꯕ ꯀꯅꯥꯃꯠꯇꯅ ꯀ꯭ꯂꯦꯝ ꯇꯧꯔꯗ꯭ꯔꯤ ꯍꯥꯏꯔꯤ꯫ ꯄꯣꯁꯠꯃꯣꯔꯇꯦꯝ ꯂꯣꯏꯔꯕ ꯃꯇꯨꯡꯗ ꯊꯝꯂꯤꯕ ꯁꯩꯇꯚꯃꯥꯒꯤ ꯑꯁꯤꯕ ꯍꯛꯆꯥꯡ ꯑꯁꯤ ꯃꯇꯝ ꯀꯨꯏꯅ ꯊꯝꯂꯛꯄꯅ ꯃꯤꯌꯥꯝꯗ ꯍꯦꯜꯊ ꯍꯥꯖꯥꯔꯗ ꯑꯣꯏꯔꯛꯄ ꯌꯥꯕ ꯑꯃꯗꯤ ꯄꯣꯂꯨꯁꯟ ꯊꯣꯛꯄ ꯌꯥꯕꯒꯤ ꯑꯀꯤꯕ ꯂꯩꯔꯦ꯫ ꯖꯦꯅꯤꯝꯁ ꯃꯣꯔꯒꯀꯤ ꯁ꯭ꯇꯥꯐꯁꯤꯡꯗꯁꯨ ꯑꯄꯟꯕ ꯑꯣꯏꯍꯜꯂꯦ ꯍꯥꯏꯔꯤ꯫ ꯍꯌꯦꯡ ꯑꯦꯄ꯭ꯔꯤꯜꯒꯤ ꯇꯥꯡ 12ꯒꯤ ꯅꯨꯡꯊꯤꯜ ꯄꯨꯡ 2 ꯐꯥꯎꯕꯒꯤ ꯃꯅꯨꯡꯗ ꯀꯅꯥꯒꯨꯝꯕ ꯃꯤꯑꯣꯏꯁꯤꯡꯅ ꯀ꯭ꯂꯦꯝ ꯇꯧꯔꯗ꯭ꯔꯕꯗꯤ ꯑꯥꯏꯟꯒꯤ ꯃꯇꯨꯡ ꯏꯟꯅ ꯑꯁꯤꯕ ꯍꯛꯆꯥꯡ ꯑꯁꯤ ꯗꯤꯁꯄꯣꯖ ꯇꯧꯔꯒꯅꯤ ꯍꯥꯏꯅ ꯏꯝꯐꯥꯜ ꯏꯁꯀꯤ ꯑꯦꯗꯤꯁꯅꯦꯜ SP ꯔꯥꯖꯦꯟꯅ ꯈꯪꯍꯜꯂꯛꯂꯤ꯫ ꯆꯦꯡꯒꯨꯝ ꯆꯥꯕꯗ ꯃꯁꯛ ꯈꯪꯕ ꯆꯦꯡꯒꯨꯝꯗꯪ ꯆꯥꯕꯤꯌꯨ, ꯃꯐꯝ ꯃꯔꯥꯡ ꯈꯪꯗꯕ ꯆꯦꯡꯒꯨꯝ ꯆꯥꯕꯅ ꯍꯛꯆꯥꯡ ꯁꯣꯛꯄ ꯑꯃꯗꯤ ꯁꯤꯕ ꯌꯥꯕꯒꯤ ꯑꯀꯤꯕ ꯀꯌꯥ ꯂꯩ ꯍꯥꯏꯅ ꯍꯤ ꯌꯥꯏ ꯃꯁꯔꯨꯝ ꯐꯥꯔꯝꯒꯤ ꯃꯄꯨ ꯅꯤꯉꯣꯝꯕꯝ ꯏꯕꯣꯝꯆꯥꯒ ISTV ꯅ꯭ꯌꯨꯁꯀ ꯎꯅꯕꯗ ꯐꯣꯡꯗꯣꯔꯛꯂꯤ꯫ ꯍꯤꯔꯝꯁꯤꯗ ꯔꯤꯄꯣꯔꯠ ꯑꯃ꯫ ꯏꯝꯐꯥꯜ ꯏꯁꯀꯤ ꯃꯅꯨꯡ ꯆꯟꯕ ꯕꯥꯁꯤꯈꯣꯡ ꯈꯦꯇꯅꯥ ꯄꯟꯅꯨꯡꯗ ꯂꯧ ꯁꯪꯉꯝ ꯑꯃꯗ ꯆꯦꯡꯒꯨꯝ ꯊꯥꯕꯒꯤ ꯊꯕꯛ ꯆꯠꯊꯔꯛꯂꯤ꯫ ꯃꯁꯤꯗ ꯃꯤꯑꯣꯏ ꯅꯤꯄꯥꯟꯗ ꯀꯥꯟꯅꯕ ꯄꯤꯔꯤ꯫ ꯆꯦꯡꯒꯨꯝ ꯊꯥꯕꯁꯤ ꯃꯍꯥꯛꯀꯤ ꯃꯆꯦꯒ ꯂꯣꯏꯅꯗꯨꯅ ꯁꯣꯛ 1988ꯗꯒꯤ ꯍꯧꯔꯛꯈꯤꯕꯅꯤ꯫ ꯅꯣꯡꯃꯗ ꯆꯦꯡꯒꯨꯝ ꯀꯦꯖꯤ 56 ꯄꯨꯊꯣꯛꯄ ꯉꯝꯂꯤ꯫ ꯋꯤꯟꯇꯔ ꯁꯤꯖꯟꯗꯅ ꯌꯥꯝꯅ ꯍꯦꯟꯅ ꯄꯨꯊꯣꯛꯄꯁꯨ ꯉꯝꯃꯤ꯫ ꯆꯦꯡꯒꯨꯝ ꯑꯁꯤ ꯃꯥꯔꯀꯦꯠꯇ ꯄꯨꯊꯣꯛꯄꯗ ꯌꯥꯝꯅ ꯋꯥꯕ ꯑꯃ ꯑꯣꯏꯔꯤ, ꯃꯔꯝꯗꯤ ꯃꯤꯅ ꯃꯁꯛ ꯈꯪꯕꯤꯗ꯭ꯔꯕꯗꯤ ꯂꯩꯕꯤꯗꯦ, ꯑꯗꯨꯒ ꯃꯥꯗꯤ ꯌꯥꯝꯅ ꯀꯨꯏꯅ ꯊꯝꯕꯁꯨ ꯌꯥꯗꯦ꯫ ꯑꯦꯟ ꯏꯕꯣꯝꯆꯥꯅ ꯃꯈꯥ ꯇꯥꯔꯗꯨꯅ ꯊꯥ ꯑꯃꯗ ꯂꯨꯄꯥ 25,000ꯔꯣꯝ ꯇꯥꯟꯕ ꯉꯝꯃꯤ꯫ ꯁꯔꯀꯥꯔꯒꯤ ꯊꯕꯛ ꯇꯧꯒꯅꯤ ꯍꯥꯏꯗꯨꯅ ꯂꯩꯊꯣꯛꯇꯨꯅ ꯂꯩꯕ, ꯐꯠꯇꯕ ꯅꯤꯁꯥꯗ ꯂꯥꯏꯆꯨꯗꯨꯅ ꯂꯩꯕꯒꯤ ꯃꯍꯨꯠꯇ ꯏꯁꯥꯅ ꯊꯕꯛ ꯄꯤꯖꯗꯨꯅ ꯌꯥꯝꯅ ꯂꯥꯏꯅ ꯁꯦꯜ ꯇꯥꯟꯕ ꯉꯝꯃꯤ꯫ ꯍꯧꯖꯤꯛ ꯍꯧꯖꯤꯛ ꯃꯌꯥꯝ ꯊꯕꯛ ꯐꯪꯗꯗꯅ ꯃꯌꯥꯝ ꯑꯃ ꯂꯩꯅꯔꯤꯁꯤꯗ, ꯆꯦꯡꯒꯨꯝ ꯊꯥꯕꯁꯦ ꯁꯤꯟꯐꯝ ꯑꯃ ꯑꯣꯏꯅ ꯇꯧꯕꯗ ꯑꯗꯨꯝ ꯌꯥꯝ ꯐꯖꯅ ꯌꯥꯔꯕ꯭ꯔꯥ ꯍꯥꯏꯅ ꯈꯜꯂꯦ꯫ ꯍꯥꯏꯕꯗꯤ ꯑꯩꯈꯣꯏ ꯁꯤꯗ ꯃꯌꯥꯝꯒ ꯑꯩꯈꯣꯏꯒꯤ ꯃꯅꯤꯄꯨꯔꯒꯤ ꯃꯄꯥꯟꯗ ꯇꯧꯔꯤꯁꯦ, ꯑꯩꯈꯣꯏ ꯁꯤꯗ ꯇꯧꯔꯤꯁꯤꯒ ꯈꯦꯠꯅꯕ ꯑꯃꯅ, ꯑꯩꯈꯣꯏ ꯁꯤꯗ ꯇꯧꯔꯤꯁꯤꯗꯤ ꯑꯥꯔꯇꯤꯐꯤꯁꯤꯌꯦꯜ ꯀꯩꯅꯣꯝꯇ ꯌꯥꯎꯗꯅ, ꯍꯥꯏꯗꯤ ꯃꯩꯒꯤ ꯀꯩꯒꯤ, ꯏꯟꯚꯥꯏꯔꯟꯃꯦꯟꯠ ꯀꯟꯇ꯭ꯔꯣꯜ ꯇꯧꯗꯅ ꯑꯗꯨꯝ ꯍꯦꯛꯇ ꯊꯥꯕ ꯌꯥꯕꯅꯤꯅ, ꯃꯤ ꯑꯃꯅ ꯍꯦꯛꯇ ꯇꯧꯕ ꯌꯥꯏ ꯍꯥꯏꯇꯥꯔꯦ꯫ ꯀꯅꯥꯒꯨꯝꯕꯁꯤꯡꯅ ꯆꯦꯡꯒꯨꯝ ꯊꯥꯕꯤꯅꯤꯡꯂꯕꯗꯤ ꯂꯦꯝꯅ ꯆꯦꯡꯒꯨꯝ ꯊꯥꯕꯒꯤ ꯇ꯭ꯔꯦꯅꯤꯡ ꯇꯧꯕꯁꯨ ꯌꯥꯒꯅꯤ ꯍꯥꯏꯈꯤ꯫ ꯆꯥꯡ ꯅꯥꯏꯅ ꯊꯥꯖꯔꯒꯁꯨ ꯃꯥꯒꯤ ꯁꯤꯖꯟꯗ, ꯑꯩꯈꯣꯏ ꯋꯦꯗꯔꯗ ꯌꯥꯝ ꯗꯤꯄꯦꯟ ꯇꯧꯕꯅꯤꯅ ꯑꯃꯨꯛꯅ ꯌꯥꯝ ꯊꯣꯛꯏ, ꯑꯃꯨꯛꯅ ꯈꯔ ꯑꯗꯨꯝ ꯇꯥꯏ, ꯑꯗꯨ ꯑꯗꯨꯝ ꯑꯞ ꯗꯥꯎꯟꯁꯦ ꯑꯗꯨꯝ ꯂꯩ꯫ ꯑꯗꯨꯅ ꯃꯗꯨꯒꯤ ꯀꯩꯅꯣꯁꯤ ꯇꯧꯅꯕ ꯍꯥꯏꯅ, ꯌꯥꯝ ꯏꯆꯝ ꯆꯝꯅ ꯑꯗꯨꯝ ꯁꯟ ꯗ꯭ꯔꯥꯏ ꯇꯧꯕꯁꯤꯃ, ꯑꯗꯒꯤ ꯄꯤꯀꯜꯒꯤ ꯈꯔ ꯇ꯭ꯔꯥꯌꯦꯜ ꯇꯧꯋꯦ꯫ ꯑꯗꯣ ꯄꯤꯀꯜꯒꯤ ꯃꯥꯔꯀꯦꯠꯁꯦ ꯌꯥꯝ ꯍꯦꯟꯅ ꯆꯥꯎꯗꯕ꯭ꯔꯥ ꯍꯥꯏꯅ ꯈꯜꯂꯦ꯫ ꯑꯗꯣ ꯑꯗꯨꯝ ꯍꯧꯖꯤꯛ ꯑꯗꯨꯝ ꯃꯥꯔꯀꯦꯠ ꯈꯔ ꯈꯔꯕꯨꯗꯤ ꯇꯧꯔꯤ ꯍꯧꯖꯤꯛ ꯍꯧꯖꯤꯛꯀꯤ ꯑꯣꯏꯅꯗꯤ꯫ ꯍꯧꯖꯤꯛꯇꯤ ꯆꯥꯎꯈꯠꯂꯛꯄꯒꯤ ꯃꯇꯨꯡ ꯏꯟꯅ ꯆꯦꯡꯒꯨꯝ ꯑꯁꯤ ꯀꯪꯍꯜꯂꯒ ꯊꯝꯕꯁꯨ ꯌꯥꯔꯦ꯫ ꯃꯄꯥꯟꯂꯣꯝꯒꯤ ꯃꯤꯑꯣꯏꯁꯤꯡꯅꯁꯨ ꯆꯦꯡꯒꯨꯝ ꯂꯩꯒꯦ ꯍꯥꯏꯕ ꯌꯥꯎꯔꯦ꯫ ꯃꯍꯥꯛꯅ ꯐꯣꯡꯗꯣꯛꯈꯤꯕꯗ ꯄ꯭ꯔꯖꯥꯁꯤꯡꯅ ꯆꯦꯡꯒꯨꯝ ꯆꯥꯕꯗ ꯃꯁꯛ ꯈꯪꯕ ꯆꯦꯡꯒꯨꯝꯗꯃꯛ ꯆꯥꯕꯤꯌꯨ ꯍꯥꯏꯅ ꯑꯄꯤꯜ ꯇꯧꯈꯤ꯫ ꯄꯣꯏꯖꯅꯁ ꯑꯣꯏꯕ ꯆꯦꯡꯒꯨꯝ ꯍꯥꯏꯕ ꯑꯃ, ꯄꯣꯏꯖꯅꯁ ꯑꯣꯏꯗꯕ ꯆꯦꯡꯒꯨꯝ ꯍꯥꯏꯕ ꯑꯃ ꯇꯣꯉꯥꯟꯅ ꯑꯗꯨꯝ ꯁꯦꯄꯔꯦꯠ ꯑꯣꯏꯅ ꯂꯩꯖꯕꯅꯦ꯫ ꯑꯗꯨꯒ ꯑꯩꯈꯣꯏꯅ ꯁꯤꯗ ꯇꯧꯔꯤꯁꯤꯅ ꯃꯄꯥꯟꯗꯒꯤ ꯇꯦꯁ ꯇ꯭ꯌꯨꯕꯇ ꯀꯜꯆꯔ ꯑꯣꯏꯅ ꯂꯥꯛꯑꯒ ꯑꯩꯈꯣꯏꯅ ꯃꯁꯛ ꯈꯪꯅ ꯊꯥꯔ ꯃꯇꯨꯡꯗ ꯆꯣꯡꯉꯛꯏꯕ ꯆꯦꯡꯒꯨꯝꯁꯤꯁꯨ ꯑꯩꯈꯣꯏꯅ ꯄꯨꯔꯛꯏꯕ ꯆꯦꯡꯒꯨꯝꯗꯨꯒ ꯃꯥꯒꯤ ꯁ꯭ꯇ꯭ꯔꯛꯆꯔ ꯀꯔꯤ ꯀꯔꯥꯗꯣ ꯚꯦꯔꯥꯏꯇꯤꯗꯨ ꯆꯨꯝꯃꯦ ꯍꯥꯏꯔꯀꯥꯟꯗ ꯊꯥꯕꯅꯤꯅ ꯑꯗꯨ ꯑꯣꯏꯕꯒꯤ ꯄ꯭ꯔꯣꯕ꯭ꯂꯦꯝ ꯊꯣꯛꯄꯒꯤ ꯆꯥꯟꯁꯁꯤꯃ ꯁꯨꯡꯂꯩ ꯂꯩꯇ꯭ꯔꯦ꯫ ꯄꯣꯏꯖꯅꯁ ꯑꯣꯏꯕ ꯆꯦꯡꯒꯨꯝ ꯃꯁꯛ ꯈꯪꯗꯅ ꯆꯥꯔꯨꯕꯗꯒꯤ ꯄ꯭ꯔꯣꯕ꯭ꯂꯦꯝ ꯊꯣꯛꯄ ꯉꯥꯛꯇꯅꯤ꯫ ꯑꯗꯨꯒ ꯑꯥꯔꯇꯤꯐꯤꯁꯤꯌꯦꯜꯂꯤ ꯊꯥꯔꯤꯕ ꯆꯦꯡꯒꯨꯝꯁꯤꯡꯁꯤꯗꯤ ꯀꯩꯅꯣ, ꯑꯩꯈꯣꯏꯒꯤ ꯄꯣꯏꯖꯅꯁ ꯑꯣꯏꯕꯒꯤ ꯆꯥꯟꯁꯁꯤꯃ ꯁꯨꯡꯂꯩ ꯂꯩꯇꯦ꯫ ꯑꯗꯨꯒ ꯃꯁꯛ ꯈꯪꯗ꯭ꯔꯒꯗꯤ ꯆꯦꯡꯒꯨꯝꯁꯦ ꯁꯨꯡꯆꯥ ꯆꯥꯕꯤꯔꯨꯅꯨ ꯁꯤꯅꯤ꯫ ꯅꯠꯇ꯭ꯔꯒꯗꯤ ꯁꯤꯒꯨꯝꯕꯒꯤ ꯄꯣꯏꯖꯅꯁ ꯑꯣꯏꯔꯛꯄꯒꯤ ꯀꯩꯅꯣꯁꯦ ꯑꯗꯨꯝ ꯂꯩꯅꯤ꯫ ꯐꯥꯔꯝ ꯑꯗꯨꯗ ꯊꯕꯛ ꯇꯧꯔꯝꯃꯤ ꯅꯨꯄꯤ ꯑꯃꯅ ꯐꯣꯡꯗꯣꯔꯛꯈꯤꯕꯗ ꯊꯥ ꯑꯃꯗ ꯂꯨꯄꯥ 3,600 ꯂꯣꯝ ꯐꯪꯉꯤ꯫ ꯃꯁꯤꯅ ꯌꯨꯝꯒꯤ ꯃꯇꯦꯡ ꯑꯣꯏꯔꯤ ꯐꯣꯡꯗꯣꯔꯛꯂꯤ꯫ ꯄꯥꯎꯗꯝꯖꯔꯤꯕ ꯔꯟꯖꯟ ꯅꯤꯉꯣꯝꯕꯝ, ꯕꯥꯁꯤꯈꯣꯡ꯫ ISTVꯒꯤ ꯕ꯭ꯔꯥꯟꯆ ꯑꯃ ꯑꯣꯏꯔꯤꯕ ꯃꯦꯒꯥ ꯚꯤꯖꯟꯒꯤ ꯈꯣꯡꯅꯥꯡ ꯑꯅꯤ ꯀꯥꯔꯛꯇꯒꯤ ꯏꯝꯐꯥꯜ ꯍꯣꯇꯦꯜ ꯐꯥꯎꯕꯗ ꯇꯤꯡꯂꯤꯕ ꯃꯦꯟ ꯀꯦꯕꯜ ꯋꯥꯌꯔ ꯑꯁꯤ ꯁꯛꯈꯪꯗꯕꯁꯤꯡꯅ ꯀꯛꯊꯠꯇꯨꯅ ꯄꯨꯈꯤꯕꯗꯒꯤ ꯉꯔꯥꯡ ꯀꯦꯕꯜ ꯊꯥꯕ ꯉꯝꯈꯤꯗ꯭ꯔꯦ꯫ ꯀꯦꯕꯜ ꯂꯥꯏꯟ ꯑꯁꯤ ꯁꯦꯝꯕꯅ ꯃꯔꯝ ꯑꯣꯏꯗꯨꯅ ꯍꯌꯦꯡ ꯑꯌꯨꯛ ꯄꯨꯡ 10 ꯐꯥꯎꯕ ꯀꯦꯕꯜ ꯊꯥꯕ ꯉꯝꯈꯤꯔꯣꯏ꯫ ꯃꯗꯨꯒꯤꯗꯃꯛꯇ ꯃꯤꯌꯥꯝꯅ ꯋꯥꯔꯧꯕꯤꯗꯅꯕ ꯈꯪꯍꯜꯂꯛꯂꯤ꯫ ꯏꯝꯐꯥꯜ ꯋꯦꯁ ꯀꯃꯥꯟꯗꯣꯅ ꯉꯁꯤ ꯑꯌꯨꯛ ꯆꯤꯡꯃꯩꯔꯣꯡ ꯃꯅꯤꯡ ꯂꯩꯀꯥꯏꯗ ꯀꯣꯝꯕꯤꯡ ꯑꯣꯄꯔꯦꯁꯟ ꯆꯠꯊꯈ꯭ꯔꯦ꯫ ꯀꯣꯝꯕꯤꯡ ꯑꯣꯄꯔꯦꯁꯟ ꯑꯁꯤꯗ ꯑꯥꯗꯤꯝ ꯖꯥꯇꯤꯒꯤ ꯃꯅꯨꯡꯗ ꯃꯤꯑꯣꯏꯁꯤꯡ ꯑꯗꯨ ꯆꯪꯍꯜꯂꯕ ꯃꯇꯨꯡꯗ ꯑꯃꯃꯝꯇ ꯑꯣꯏꯅ ꯚꯦꯔꯤꯐꯤꯀꯦꯁꯟ ꯆꯠꯊꯈꯤ꯫ ꯀꯣꯝꯕꯤꯡ ꯑꯣꯄꯔꯦꯁꯟ ꯑꯗꯨꯗ DSP Ibomcha, DSP ꯀ꯭ꯔꯤꯁꯅꯇꯣꯝꯕꯤꯅꯆꯤꯡꯕ ꯃꯀꯣꯛ ꯊꯣꯡꯕ ꯄꯨꯂꯤꯁ ꯑꯣꯐꯤꯁꯔ ꯀꯌꯥꯅ ꯁꯔꯨꯛ ꯌꯥꯈꯤ꯫ ꯆꯤꯡꯅꯕ ꯃꯤꯑꯣꯏ 35 ꯐꯥꯒꯠꯂꯕ ꯃꯇꯨꯡꯗ ꯂꯝꯐꯦꯜ ꯄꯨꯂꯤꯁꯇ ꯑꯃꯨꯛ ꯍꯟꯅ ꯚꯦꯔꯤꯐꯤꯀꯦꯁꯟ ꯆꯠꯊꯔꯕ ꯃꯇꯨꯡꯗ ꯃꯤꯆꯝ ꯉꯥꯛꯇ ꯑꯣꯏꯔꯝꯕꯗꯒꯤ ꯊꯥꯗꯣꯛꯈ꯭ꯔꯦ꯫ DSP ꯏꯕꯣꯝꯆꯥꯅ ꯍꯥꯏꯈꯤꯕꯗ, ꯀꯣꯝꯕꯤꯡ ꯑꯣꯄꯔꯦꯁꯟ ꯑꯁꯤ ꯑꯦꯄ꯭ꯔꯤꯜꯒꯤ ꯇꯥꯡ 15ꯗ ꯂꯥꯛꯀꯗꯧꯔꯤꯕ ꯚꯥꯔꯠꯀꯤ ꯄ꯭ꯔꯁꯤꯗꯦꯟꯠ ꯑꯁꯤꯒꯤ ꯈꯣꯡꯆꯠꯀꯤ ꯃꯥꯡꯑꯣꯏꯅꯅ ꯆꯦꯛꯁꯤꯟ ꯊꯧꯔꯥꯡ ꯂꯧꯈꯠꯄ ꯑꯣꯏꯅ ꯆꯠꯊꯕꯅꯤ ꯍꯥꯏꯈꯤ꯫ ꯚꯦꯔꯤꯐꯤꯀꯦꯁꯟ ꯆꯠꯊꯕꯗ ꯃꯁꯥꯒꯤ ꯑꯥꯏꯗꯦꯟꯇꯤꯇꯤ ꯄ꯭ꯔꯨꯐ ꯇꯧꯕ ꯉꯝꯗꯕ ꯀꯥꯡꯕꯨꯁꯤꯡ, ꯑꯗꯨꯒ ꯍꯥꯟꯅ ꯀ꯭ꯔꯤꯃꯤꯅꯦꯜ ꯔꯦꯀꯣꯔꯗ ꯂꯩꯕ, ꯑꯩꯈꯣꯏ ꯍꯥꯟꯅ ꯕꯣꯝꯒ ꯂꯪꯉꯨꯕ ꯃꯤꯁꯨ ꯌꯥꯎꯔꯤ꯫ ꯑꯩꯈꯣꯏꯒꯤ MDSꯀꯤ ꯀꯩꯅꯣꯒꯤꯗ, ꯄ꯭ꯔꯣꯖꯦꯛ ꯗꯥꯏꯔꯦꯛꯇꯔꯒꯤꯗꯒ ꯕꯣꯝꯒ ꯂꯪꯕ ꯑꯩꯅ ꯍꯥꯟꯅ ꯐꯥꯈꯤꯕ ꯃꯤꯁꯨ ꯌꯥꯎꯔꯤ꯫ ꯃꯣꯏꯁꯤꯡꯁꯦ ꯑꯩꯈꯣꯏ ꯚꯦꯔꯤꯐꯤꯀꯦꯁꯟ ꯑꯃꯨꯛ ꯍꯟꯅ ꯇꯧꯈꯤꯒꯅꯤ, ꯀꯩꯅꯣꯗ, ꯂꯝꯐꯦꯜ ꯄꯨꯂꯤꯁ ꯁ꯭ꯇꯦꯁꯟꯗ ꯁꯤꯟꯅꯔ ꯃꯇꯨꯡꯗ꯫ ꯑꯗꯨꯒ ꯃꯁꯤꯗ ꯃꯔꯥꯜ ꯂꯩꯔꯝꯕ ꯀꯥꯡꯕꯨꯁꯤꯡꯗꯨꯅ ꯑꯩꯈꯣꯏꯒꯤ ꯅꯦꯁꯦꯁꯔꯤ ꯂꯤꯒꯦꯜ ꯑꯦꯛꯁꯟ ꯄꯨꯂꯤꯁ ꯁ꯭ꯇꯦꯁꯟꯅ ꯂꯧꯈꯠꯄꯤꯒꯅꯤ꯫ ꯇꯣꯉꯥꯟ ꯇꯣꯉꯥꯟꯕ ꯂꯥꯜꯍꯧꯂꯨꯞꯁꯤꯡꯗ ꯏꯟꯗꯤꯌꯥꯒꯤ ꯃꯈꯨꯠꯇꯒꯤ ꯃꯅꯤꯄꯨꯔ ꯅꯤꯡꯇꯝꯍꯟꯅꯕꯒꯤ ꯆꯪꯁꯤꯜꯂꯤꯕ ꯅꯤꯡꯇꯝ ꯂꯥꯟꯖꯪ ꯑꯁꯤꯕꯨ ꯃꯅꯤꯄꯨꯔ ꯄꯨꯂꯤꯁꯅ ꯃꯁꯤꯜ ꯑꯃ ꯑꯣꯏꯅ ꯉꯁꯤ ꯐꯥꯎꯕ ꯅꯝꯊꯅꯕ ꯍꯣꯠꯅꯔꯤ ꯍꯥꯏꯅ RPFꯀꯤ ꯆꯦꯔꯣꯜ ꯑꯃꯅ ꯐꯣꯡꯗꯣꯔꯛꯂꯤ꯫ ꯂꯨꯞ ꯑꯁꯤꯒꯤ ꯁꯦꯀ꯭ꯔꯦꯇꯔꯤ ꯄꯕ꯭ꯂꯤꯁꯤꯇꯤ ꯔꯣꯕꯦꯟ ꯈꯨꯃꯟꯒꯤ ꯆꯦꯔꯣꯜꯗ ꯃꯈꯥ ꯇꯥꯅ ꯃꯅꯤꯄꯨꯔ ꯄꯨꯂꯤꯁꯅ ꯅꯤꯡꯇꯝ ꯂꯥꯟꯃꯤ ꯃꯁꯤꯡ ꯈꯪꯗꯅ ꯐꯥ ꯄꯨꯟꯗꯨꯅ ꯑꯣꯠ ꯅꯩꯈ꯭ꯔꯦ, ꯀꯌꯥ ꯑꯃꯅ ꯍꯥꯠꯄꯗ ꯅꯠꯇꯅ ꯀꯩꯁꯨꯝꯁꯪꯗ ꯊꯝꯖꯤꯜꯂꯤ꯫ ꯃꯈꯣꯏꯒꯤ ꯁꯥꯖꯠ ꯑꯁꯤꯕꯨ ꯅꯤꯡꯇꯝ ꯂꯥꯟꯃꯤꯁꯤꯡ ꯑꯃꯗꯤ ꯏꯆꯤꯜ ꯏꯅꯥꯎꯁꯤꯡꯅꯤ ꯈꯟꯗꯨꯅ ꯅꯣꯡꯃꯗꯤ ꯃꯈꯣꯏꯁꯨ ꯋꯥꯈꯜ ꯇꯥꯔꯛꯈꯤꯒꯅꯤ ꯍꯥꯏꯗꯨꯅ ꯈꯨꯠ ꯍꯟꯗ꯭ꯔꯤ꯫ ꯃꯅꯤꯄꯨꯔ ꯄꯨꯂꯤꯁꯅ ꯆꯝꯖꯔꯕ ꯃꯤꯆꯝꯕꯨ ꯆꯤꯡꯅꯩ ꯍꯥꯏꯗꯨꯅ ꯐꯥꯔꯕ ꯃꯇꯨꯡꯗ ꯌꯦꯛꯅꯕ ꯑꯃꯒꯨꯝ ꯑꯣꯠ ꯅꯩꯕ, ꯁꯥꯖꯤꯟꯅꯕ ꯈꯨꯠ ꯊꯣꯛꯅꯕꯒꯤ ꯃꯤꯡꯗ ꯁꯥ ꯉꯥ ꯍꯥꯠꯄꯒꯨꯝ ꯍꯥꯠꯄꯤꯕ, ꯁꯤꯔꯕ ꯃꯤꯑꯣꯏꯕꯒꯤ ꯃꯅꯥꯛꯇ ꯈꯨꯠꯁꯨ ꯈꯨꯠꯂꯥꯏ ꯀꯌꯥ ꯊꯝꯖꯤꯟꯗꯨꯅ ꯄꯥꯎꯆꯦꯁꯤꯡꯗ ꯐꯣꯇꯣꯒ ꯀꯣꯟꯅꯅ ꯍꯥꯞꯄꯒꯤ ꯆꯠꯅꯕꯤ ꯂꯩꯔꯤ꯫ ꯃꯊꯣꯡ ꯃꯔꯝ ꯈꯪꯗꯅ ꯄꯨꯂꯤꯁꯅ ꯑꯣꯠ ꯅꯩꯕ ꯆꯠꯊꯔꯕ ꯃꯇꯨꯡꯗ ꯀꯩꯁꯨꯝꯁꯪꯗ ꯅꯝꯁꯤꯟꯗꯨꯅ ꯊꯝꯕ ꯑꯃꯗꯤ ꯊꯥꯗꯣꯛꯄ ꯃꯇꯝꯗꯁꯨ ꯁꯦꯜ ꯆꯥꯎꯅ ꯂꯧꯕꯒꯤ ꯊꯧꯑꯣꯡ ꯂꯨꯞ ꯑꯁꯤꯅ ꯄꯦꯟꯊꯣꯛꯄ ꯉꯝꯂꯣꯏ ꯍꯥꯏꯔꯤ꯫ ꯑꯁꯤꯒꯨꯝꯕ ꯊꯧꯑꯣꯡꯁꯤꯡ ꯑꯁꯤ ꯆꯠꯍꯩꯗꯕ ꯂꯤꯆꯠꯅꯤ꯫ ꯃꯅꯤꯄꯨꯔꯗ ꯂꯩꯔꯤꯕ ꯆꯤꯡꯕꯨꯔꯣꯏ ꯇꯝꯕꯨꯔꯣꯏ ꯈꯨꯗꯤꯡꯃꯛ ꯏꯆꯤꯜ ꯏꯅꯥꯎ ꯉꯥꯛꯇꯅꯤ ꯍꯥꯏꯕꯁꯤ ꯀꯥꯎꯁꯤꯟꯅꯕꯒꯤ ꯊꯕꯛ ꯆꯠꯊꯔꯤ꯫ ꯐꯝꯊꯣꯜ ꯀꯥꯅꯤꯡꯕꯒꯤ ꯒꯦꯂꯦꯟꯇꯔꯤ ꯑꯦꯋꯥꯔꯗ ꯑꯃꯗꯤ ꯁꯦꯜꯒꯤ ꯃꯅꯥ ꯐꯪꯅꯤꯡꯕꯒꯤ ꯏꯍꯨꯜꯅ ꯃꯆꯤꯜ ꯃꯅꯥꯎ ꯃꯁꯛ ꯈꯪꯅ ꯈꯪꯅ ꯈꯪꯁꯤꯟꯅꯗꯕ ꯑꯃꯗꯤ ꯀꯥꯎꯁꯤꯟꯅꯕꯅꯤ ꯍꯥꯏꯔꯤ꯫ ꯄꯨꯂꯤꯁꯀꯤ ꯃꯊꯧꯗꯤ ꯑꯥꯏꯟꯕꯨ ꯉꯥꯛ ꯁꯦꯟꯕꯅꯤ꯫ ꯑꯥꯏꯟꯕꯨ ꯉꯥꯛ ꯁꯦꯟꯅꯕ ꯍꯣꯠꯅꯕꯗ ꯃꯤꯑꯣꯏꯕꯕꯨ ꯏꯀꯥꯏ ꯈꯨꯝꯅꯕ, ꯃꯤꯒꯤ ꯃꯇꯦꯡ ꯄꯥꯡꯕ ꯉꯝꯕꯒꯤ ꯃꯇꯤꯛ ꯃꯌꯥꯏ ꯆꯦꯟꯕ ꯆꯪꯏ꯫ ꯃꯤꯌꯥꯝꯅ ꯄꯨꯂꯤꯁ ꯎꯕꯗ ꯉꯥꯛꯄꯤ ꯁꯦꯟꯕꯤꯔꯤꯕꯅꯤ ꯍꯥꯏꯗꯨꯅ ꯈꯟꯗꯨꯅ ꯏꯀꯥꯏ ꯈꯨꯝꯅꯕꯤꯕꯒꯤ ꯃꯍꯨꯠꯇ ꯑꯥꯏꯟ ꯊꯨꯒꯥꯏꯕ ꯑꯣꯏꯅ ꯎꯔꯕꯗꯤ ꯂꯩꯕꯥꯛꯀꯤ ꯑꯐꯕ ꯈꯨꯗꯝ ꯅꯠꯇꯦ꯫ ꯄꯨꯂꯤꯁ ꯃꯣꯗꯔꯅꯥꯏꯖꯦꯁꯟꯒꯤ ꯅꯃꯥꯗ ꯂꯩꯕꯥꯛꯀꯤ ꯁꯦꯡꯒꯥꯎꯗꯒꯤ ꯂꯨꯄꯥ ꯀꯔꯣꯔ ꯀꯔꯣꯔꯒꯤ ꯁꯦꯟꯐꯝ ꯀꯥꯏꯊꯣꯛꯇꯨꯅ ꯄꯨꯂꯤꯁ ꯁ꯭ꯇꯦꯁꯟ ꯅꯤꯡꯊꯤꯅ ꯁꯥꯕ, ꯑꯐꯕ ꯃꯈꯜꯒꯤ ꯈꯨꯠꯂꯥꯏ ꯂꯩꯕ ꯑꯃꯗꯤ ꯑꯐꯕ ꯒꯥꯔꯤ ꯀꯌꯥ ꯄꯤꯕ ꯈꯛꯇꯅ ꯄꯨꯂꯤꯁ ꯃꯣꯗꯔꯅꯥꯏꯖꯦꯁꯟꯅꯤ ꯍꯥꯏꯕ ꯌꯥꯔꯣꯏ꯫ ꯃꯁꯤꯒꯤ ꯌꯥꯝꯅ ꯃꯔꯨ ꯑꯣꯏꯔꯤꯕꯗꯤ ꯃꯣꯔꯦꯜꯂꯤ ꯗꯤꯁꯤꯄ꯭ꯂꯤꯟ ꯇꯥꯛꯄꯤꯕ ꯇꯝꯕꯤꯗꯨꯅ ꯃꯗꯨꯕꯨ ꯉꯥꯛꯅ ꯆꯠꯍꯟꯕꯅꯤ ꯍꯥꯏꯕ ꯋꯥꯐꯝ ꯑꯁꯤ RPFꯅ ꯃꯈꯥ ꯇꯥꯅ ꯈꯪꯍꯜꯂꯛꯂꯤ꯫ ꯁꯪꯒꯤꯠ ꯅꯥꯇꯛ ꯑꯦꯀꯥꯗꯃꯤ ꯅ꯭ꯌꯨ ꯗꯦꯜꯂꯤꯒꯤ ꯁꯟꯊꯪ ꯃꯈꯥꯗ MDUꯅ ꯁꯤꯟꯗꯨꯅ ꯌꯨꯅꯤꯌꯟ ꯑꯁꯤꯒꯤ ꯅꯧꯅ ꯄꯨꯊꯣꯛꯄ ꯗ꯭ꯔꯃꯥ ꯅꯥꯏꯅꯨ ꯑꯃꯒꯤ ꯄ꯭ꯔꯤꯃꯤꯌꯔ ꯁꯣ ꯃꯤꯌꯥꯝꯗ ꯎꯠꯈ꯭ꯔꯦ꯫ ꯊꯧꯔꯝ ꯑꯗꯨꯗ ꯖꯦꯟ ꯃꯅꯤꯄꯨꯔꯤ ꯗꯥꯟꯁ ꯑꯦꯀꯥꯗꯃꯤꯒꯤ ꯗꯥꯏꯔꯦꯛꯇꯔ L ꯑꯣꯄꯦꯟꯗ꯭ꯔꯣ ꯁꯔꯃ, MDUꯒꯤ ꯄ꯭ꯔꯁꯤꯗꯦꯟꯠ KSS ꯏꯕꯣꯍꯜꯅ ꯊꯧꯔꯝ ꯃꯄꯨꯁꯤꯡ ꯑꯣꯏꯈꯤ꯫ ꯍꯥꯏꯔꯤꯕ ꯗ꯭ꯔꯃꯥ ꯑꯁꯤ ꯈꯨꯟꯗ꯭ꯔꯥꯛꯄꯝ ꯔꯥꯖꯦꯟꯗ꯭ꯔꯣꯅ ꯏꯕꯅꯤ꯫ ꯗꯥꯏꯔꯦꯛꯇꯔꯅ ꯊꯣꯛꯆꯣꯝ ꯇꯪꯀꯤꯁꯣꯔꯅꯤ꯫ ꯄ꯭ꯔꯤꯃꯤꯌꯔ ꯁꯣ ꯑꯁꯤꯒ ꯃꯔꯤ ꯂꯩꯅꯅ ꯅꯨꯡꯒꯤ ꯑꯣꯏꯕ ꯋꯥꯔꯣꯜ ꯀꯌꯥ ꯌꯨꯅꯤꯌꯟꯒꯤ ꯁꯦꯀ꯭ꯔꯦꯇꯔꯤꯁꯨ ꯑꯣꯏꯔꯤꯕ ꯇꯪꯀꯦꯁꯣꯔꯅ ꯃꯤꯌꯥꯝꯗ ꯐꯣꯡꯗꯣꯛꯈꯤ꯫ ꯑꯩꯈꯣꯏ ꯅꯥꯏꯅꯨ ꯑꯃ ꯍꯥꯏꯕ ꯂꯤꯂꯥ ꯑꯃꯒꯤ ꯄ꯭ꯔꯣꯖꯦꯛ ꯊꯥꯖꯈꯤ, ꯑꯗꯨ ꯐꯥꯎꯔꯛꯄꯅꯤ꯫ ꯑꯗꯨꯅ ꯑꯩꯈꯣꯏꯅ ꯊꯥꯖꯔꯤꯕ ꯑꯦꯝꯗꯤ ꯑꯩꯈꯣꯏ ꯂꯤꯂꯥ ꯑꯁꯤꯕꯨ ꯆꯥꯎꯈꯠꯅꯕ, MDUꯅ ꯇꯧꯖꯔꯤꯕ ꯁꯣꯁꯤꯌꯦꯜ ꯄ꯭ꯂꯦꯅꯤ ꯇꯧꯕꯇꯕꯨꯗꯤ, ꯑꯗꯨꯕꯨ ꯂꯤꯂꯥ ꯑꯁꯤ ꯆꯥꯎꯈꯠꯅꯕ, ꯗ꯭ꯔꯃꯥꯒꯤ, ꯊꯤꯌꯦꯇꯔꯒꯤ ꯂꯝꯁꯤꯗ ꯑꯩꯈꯣꯏꯅ ꯆꯥꯎꯈꯠꯅꯕꯒꯤꯗꯃꯛꯇ ꯍꯥꯏꯔꯤꯕ ꯂꯤꯂꯥ ꯑꯁꯤ ꯄꯥꯡꯊꯣꯛꯆꯩ꯫ ꯃꯤꯂꯥꯜꯅ ꯃꯤꯇꯩ ꯃꯌꯦꯛꯀꯤ TETꯒ ꯃꯔꯤ ꯂꯩꯅꯅ ꯆꯠꯊꯔꯛꯄ ꯇ꯭ꯔꯦꯅꯤꯡ ꯄ꯭ꯔꯣꯒ꯭ꯔꯥꯝꯒꯤ ꯑꯔꯣꯏꯕ ꯊꯧꯔꯝ ꯑꯣꯏꯅ ꯄꯥꯡꯊꯣꯛꯀꯗꯕ ꯃꯐꯝ ꯈꯨꯌꯥꯊꯣꯡꯗ ꯂꯩꯕ ꯈꯨꯌꯥꯊꯣꯡ ꯍꯥꯏ ꯁ꯭ꯀꯨꯜ, ꯏꯝꯐꯥꯜ ꯋꯦꯁ ZEO ꯑꯣꯐꯤꯁꯇ ꯂꯥꯛꯂꯤꯕ ꯑꯦꯄ꯭ꯔꯤꯜꯒꯤ ꯇꯥꯡ 17ꯀꯤ ꯑꯌꯨꯛ ꯄꯨꯡ 11 ꯇꯥꯕ ꯃꯇꯝꯗ ꯄꯥꯡꯊꯣꯛꯅꯕ ꯁꯦꯝ ꯁꯥꯈ꯭ꯔꯦ꯫ ꯍꯧꯖꯤꯛ ꯁꯥꯟꯅꯕꯒꯤ ꯄꯥꯎ ꯂꯧꯕꯤꯁꯤ꯫ ꯁꯥꯟꯅꯕꯒꯤ ꯄꯥꯎ ꯄꯤꯖꯔꯤ꯫ 27ꯂꯛ ꯁꯨꯕ ꯅꯣꯔꯠ ꯏꯁ ꯒꯦꯝꯁꯀꯤ ꯑꯣꯚꯔꯑꯣꯜ ꯇꯤꯝ ꯆꯦꯝꯄꯤꯌꯟ ꯃꯅꯤꯄꯨꯔꯅ ꯑꯣꯏꯈ꯭ꯔꯦ꯫ ꯄꯥꯏꯀꯥ ꯁ꯭ꯀꯤꯝꯒꯤ ꯃꯈꯥꯗ ꯌꯨꯊ ꯑꯦꯐꯤꯌꯔꯁ ꯑꯦꯟ ꯁ꯭ꯄꯣꯔꯠꯁ ꯗꯤꯄꯥꯔꯠꯃꯦꯟꯠꯅ ꯁꯤꯟꯗꯨꯅ ꯆꯠꯊꯔꯛꯄ ꯒꯦꯝꯁ ꯑꯁꯤ ꯂꯣꯏꯁꯤꯟꯕꯒꯤ ꯊꯧꯔꯝꯗ ꯃꯅꯤꯄꯨꯔꯒꯤ ꯒꯚꯔꯅꯔ ꯒꯨꯔꯨꯕꯆꯟ ꯖꯒꯠ, ꯋꯥꯔꯛꯁ ꯃꯤꯅꯤꯁꯇꯔ ꯗꯣꯛꯇꯔ ꯔꯇꯟ ꯀꯨꯃꯥꯔ, ꯔꯨꯔꯦꯜ ꯗꯤꯕꯂꯞꯃꯦꯟꯠ ꯑꯦꯟ ꯄꯟꯆꯥꯌꯇꯤ ꯔꯥꯖꯀꯤ ꯃꯤꯅꯤꯁꯇꯔ ꯐ꯭ꯔꯥꯟꯁꯤꯁ ꯉꯥꯖꯣꯛꯄ ꯌꯥꯎꯅ ꯌꯥꯁꯀꯤ ꯀꯃꯤꯁꯅꯔ ꯗꯣꯛꯇꯔ ꯅꯤꯃꯥꯏꯁꯨ ꯁꯔꯨꯛ ꯌꯥꯈꯤ꯫ ꯄꯨꯟꯅ ꯁ꯭ꯄꯣꯔꯠꯁ ꯗꯤꯁꯤꯄ꯭ꯂꯤꯟ 10ꯗ ꯁꯤꯛꯀꯤꯝ ꯌꯥꯎꯅ ꯅꯣꯔꯠ ꯏꯁ ꯁ꯭ꯇꯦꯠ ꯇꯔꯦꯠꯅ ꯁꯔꯨꯛ ꯌꯥꯗꯨꯅ ꯆꯠꯊꯔꯛꯄ ꯒꯦꯝꯁ ꯑꯁꯤꯗ ꯃꯅꯤꯄꯨꯔꯅ ꯄꯨꯟꯅ ꯒꯣꯜ ꯃꯦꯗꯜ 74, ꯁꯤꯜꯚꯔ ꯃꯦꯗꯜ 30, ꯕ꯭ꯔꯣꯟꯖ ꯃꯦꯗꯜ 22 ꯐꯪꯗꯨꯅ ꯁ꯭ꯇꯦꯠ ꯄꯨꯝꯅꯃꯛꯀꯤ ꯃꯀꯣꯛ ꯑꯣꯏꯕ ꯉꯝꯈꯤ꯫ ꯑꯁꯥꯝꯅ ꯒꯣꯜ ꯃꯦꯗꯜ 31, ꯁꯤꯜꯚꯔ ꯃꯦꯗꯜ 30 ꯑꯃꯗꯤ ꯕ꯭ꯔꯣꯟꯖ ꯃꯦꯗꯜ 40 ꯐꯪꯗꯨꯅ ꯑꯅꯤꯁꯨꯕ ꯄꯣꯖꯤꯁꯟ ꯇꯥꯈꯤ꯫ ꯃꯤꯖꯣꯔꯥꯝꯅ ꯒꯣꯜ ꯃꯦꯗꯜ 20, ꯁꯤꯜꯚꯔ ꯃꯦꯗꯜ 19 ꯑꯃꯗꯤ ꯕ꯭ꯔꯣꯟꯖ ꯃꯦꯗꯜ 33 ꯐꯪꯗꯨꯅ ꯑꯍꯨꯝꯁꯨꯕ ꯄꯣꯖꯤꯁꯟ ꯇꯥꯈꯤ꯫ ꯒꯦꯝꯁ ꯑꯁꯤ ꯂꯣꯏꯁꯤꯟꯕꯒꯤ ꯊꯧꯔꯝꯒ ꯃꯔꯤ ꯂꯩꯅꯅ ꯃꯅꯤꯄꯨꯔ ꯑꯃꯗꯤ ꯅꯥꯒꯥꯂꯦꯟꯒꯤ ꯅꯨꯄꯤꯒꯤ ꯐꯨꯠꯕꯣꯜ ꯃꯗꯨꯗ ꯅꯥꯒꯥꯂꯦꯟꯅ ꯃꯅꯤꯄꯨꯔꯕꯨ ꯇꯥꯏ ꯕ꯭ꯔꯦꯛꯇ ꯒꯣꯜ 3-2ꯗ ꯃꯥꯏꯊꯤꯕ ꯄꯤꯈꯤ꯫ ꯃꯦꯆ ꯑꯗꯨꯒꯤ ꯅꯣꯔꯃꯦꯜ ꯇꯥꯏꯝꯗ ꯇꯤꯝ ꯑꯅꯤꯃꯛꯅ ꯒꯣꯜ ꯑꯃꯠꯇ ꯆꯟꯅꯕ ꯉꯝꯗꯕꯗꯒꯤ ꯇꯥꯏ ꯕ꯭ꯔꯦꯛꯇ ꯗꯤꯁꯥꯏꯗ ꯇꯧꯕꯒ ꯂꯣꯏꯅꯅ ꯅꯥꯒꯥꯂꯦꯟꯅ ꯃꯅꯤꯄꯨꯔꯕꯨ ꯒꯣꯜ 3-2ꯗ ꯃꯥꯏꯊꯤꯕ ꯄꯤꯗꯨꯅ ꯃꯅꯤꯄꯨꯔ ꯔꯅꯔꯁ ꯑꯞ ꯇꯥꯍꯧꯈꯤ꯫ ꯒꯦꯝꯁ ꯑꯁꯤ ꯂꯣꯏꯁꯤꯟꯕꯒꯤ ꯊꯧꯔꯝꯗ ꯑꯦꯊꯂꯦꯇꯤꯛꯁꯀꯤ ꯑꯣꯏꯅ 4x400 metre relay ꯔꯦꯁꯇ ꯃꯦꯟꯁꯇ ꯃꯅꯤꯄꯨꯔꯅ ꯒꯣꯜ ꯃꯦꯗꯜ ꯂꯧꯈ꯭ꯔꯦ, ꯑꯗꯨꯒ ꯑꯁꯥꯝꯅ ꯁꯤꯜꯚꯔ ꯃꯦꯗꯜ, ꯅꯥꯒꯥꯂꯦꯟꯅ ꯕ꯭ꯔꯣꯟꯖ ꯃꯦꯗꯜ ꯂꯧꯈꯤ꯫ ꯑꯦꯊꯂꯦꯇꯤꯛꯁꯀꯤ ꯑꯣꯏꯅ ꯃꯅꯤꯄꯨꯔꯅ ꯄꯨꯟꯅ ꯒꯣꯜ 15, ꯁꯤꯜꯚꯔ ꯃꯦꯗꯜ ꯃꯔꯤ, ꯕ꯭ꯔꯣꯟꯖ ꯃꯦꯗꯜ ꯇꯔꯦꯠ ꯂꯧꯗꯨꯅ ꯑꯦꯊꯂꯦꯇꯤꯛꯀꯤ ꯑꯣꯏꯅ ꯋꯤꯅꯔ ꯑꯣꯏꯕ ꯉꯝꯈꯤ꯫ ꯑꯁꯥꯝꯅ ꯒꯣꯜ 13, ꯁꯤꯜꯚꯔ ꯃꯦꯗꯜ ꯃꯥꯄꯟ ꯑꯃꯗꯤ ꯕ꯭ꯔꯣꯟꯖ ꯃꯦꯗꯜ ꯃꯥꯄꯟ ꯂꯧꯗꯨꯅ ꯑꯅꯤꯁꯨꯕ ꯄꯣꯖꯤꯁꯟ ꯇꯥꯈꯤ꯫ ꯅꯥꯒꯥꯂꯦꯟꯅ ꯒꯣꯜ ꯃꯦꯗꯜ ꯑꯅꯤ, ꯁꯤꯜꯚꯔ ꯃꯦꯗꯜ ꯃꯔꯤ ꯑꯃꯗꯤ ꯕ꯭ꯔꯣꯟꯖ ꯃꯦꯗꯜ ꯑꯍꯨꯝ ꯂꯧꯗꯨꯅ ꯑꯍꯨꯝꯁꯨꯕ ꯄꯣꯖꯤꯁꯟ ꯇꯥꯈꯤ꯫ ꯕꯣꯛꯁꯤꯡꯗ ꯃꯅꯤꯄꯨꯔꯅ ꯄꯨꯟꯅ ꯒꯣꯜ ꯃꯦꯗꯜ ꯃꯉꯥ, ꯁꯤꯜꯚꯔ ꯃꯦꯗꯜ ꯃꯉꯥ ꯑꯃꯗꯤ ꯕ꯭ꯔꯣꯟꯖ ꯃꯦꯗꯜ ꯑꯃ ꯂꯧꯗꯨꯅ ꯁ꯭ꯇꯦꯠ ꯄꯨꯝꯅꯃꯛꯀꯤ ꯃꯀꯣꯛ ꯑꯣꯏꯕ ꯉꯝꯈꯤ꯫ ꯑꯁꯥꯝꯅ ꯒꯣꯜ ꯃꯦꯗꯜ ꯃꯔꯤ, ꯁꯤꯜꯚꯔ ꯃꯦꯗꯜ ꯑꯃ, ꯕ꯭ꯔꯣꯟꯖ ꯃꯦꯗꯜ ꯑꯍꯨꯝ ꯂꯧꯗꯨꯅ ꯑꯅꯤꯁꯨꯕ ꯄꯣꯖꯤꯁꯟ, ꯑꯗꯨꯒ ꯃꯤꯖꯣꯔꯥꯝꯅ ꯒꯣꯜ ꯃꯦꯗꯜ ꯑꯅꯤ ꯂꯧꯗꯨꯅ ꯑꯍꯨꯝꯁꯨꯕ ꯄꯣꯖꯤꯁꯟ ꯇꯥꯈꯤ꯫ ꯇꯥꯏꯀꯨꯟꯗꯣꯗ ꯃꯅꯤꯄꯨꯔꯅ ꯄꯨꯟꯅ ꯃꯦꯗꯜ ꯃꯥꯄꯟ, ꯁꯤꯜꯚꯔ ꯃꯦꯗꯜ ꯃꯉꯥ ꯑꯃꯗꯤ ꯕ꯭ꯔꯣꯟꯖ ꯃꯦꯗꯜ ꯑꯅꯤ ꯐꯪꯗꯨꯅ ꯁ꯭ꯇꯦꯠ ꯄꯨꯝꯅꯃꯛꯀꯤ ꯃꯀꯣꯛ ꯑꯣꯏꯕ ꯉꯝꯈꯤ꯫ ꯑꯁꯥꯝꯅ ꯒꯣꯜ ꯑꯍꯨꯝ, ꯁꯤꯜꯚꯔ ꯃꯦꯗꯜ ꯃꯉꯥ ꯑꯃꯗꯤ ꯕ꯭ꯔꯣꯟꯖ ꯃꯦꯗꯜ ꯃꯔꯤ ꯂꯧꯗꯨꯅ ꯑꯅꯤꯁꯨꯕ ꯄꯣꯖꯤꯁꯟ ꯇꯥꯈꯤ꯫ ꯋꯨꯁꯨꯗ ꯃꯅꯤꯄꯨꯔꯅ ꯄꯨꯟꯅ ꯒꯣꯜ ꯃꯦꯗꯜ 25, ꯁꯤꯜꯚꯔ ꯃꯦꯗꯜ ꯇꯔꯨꯛ, ꯕ꯭ꯔꯣꯟꯖ ꯃꯦꯗꯜ ꯇꯔꯨꯛ ꯂꯧꯗꯨꯅ ꯁ꯭ꯇꯦꯠ ꯄꯨꯝꯅꯃꯛꯀꯤ ꯃꯀꯣꯛ ꯑꯣꯏꯕ ꯉꯝꯈꯤ꯫ ꯑꯁꯥꯝꯅ ꯒꯣꯜ ꯃꯔꯤ, ꯁꯤꯜꯚꯔ 11 ꯑꯃꯗꯤ ꯕ꯭ꯔꯣꯟꯖ ꯃꯦꯗꯜ ꯅꯤꯄꯥꯜ ꯂꯧꯗꯨꯅ ꯑꯅꯤꯁꯨꯕ ꯄꯣꯖꯤꯁꯟ ꯇꯥꯈꯤ꯫ ꯖꯨꯗꯣꯒꯤ ꯑꯣꯏꯅ ꯃꯅꯤꯄꯨꯔꯅ ꯒꯣꯜ ꯃꯦꯗꯜ 10, ꯁꯤꯜꯚꯔ ꯃꯦꯗꯜ ꯑꯍꯨꯝ ꯂꯧꯗꯨꯅ ꯖꯨꯗꯣꯒꯤ ꯆꯦꯝꯄꯤꯌꯟ ꯑꯣꯏꯕ ꯉꯝꯈꯤ꯫ ꯃꯤꯖꯣꯔꯥꯝꯅ ꯒꯣꯜ ꯃꯔꯤ, ꯁꯤꯜꯚꯔ ꯃꯦꯗꯜ ꯑꯍꯨꯝ, ꯕ꯭ꯔꯣꯟꯖ ꯃꯦꯗꯜ ꯇꯔꯨꯛ ꯂꯧꯗꯨꯅ ꯑꯅꯤꯁꯨꯕ ꯄꯣꯖꯤꯁꯟ ꯇꯥꯈꯤ꯫ ꯕꯦꯗꯃꯤꯟꯇꯟꯒꯤ ꯑꯣꯏꯅ ꯃꯤꯖꯣꯔꯥꯝꯅ ꯒꯣꯜ ꯑꯅꯤ, ꯁꯤꯜꯚꯔ ꯃꯦꯗꯜ ꯑꯃ, ꯕ꯭ꯔꯣꯟꯖ ꯑꯅꯤ ꯂꯧꯗꯨꯅ ꯑꯍꯥꯟꯕ ꯄꯣꯖꯤꯁꯟ, ꯑꯗꯨꯒ ꯃꯅꯤꯄꯨꯔꯅ ꯒꯣꯜ ꯃꯦꯗꯜ ꯑꯅꯤ, ꯁꯤꯜꯚꯔ ꯃꯦꯗꯜ ꯑꯃ ꯂꯧꯗꯨꯅ ꯑꯅꯤꯁꯨꯕ ꯄꯣꯖꯤꯁꯟ ꯇꯥꯈꯤ꯫ ꯇꯦꯕꯜ ꯇꯦꯅꯤꯁꯀꯤ ꯑꯣꯏꯅ ꯑꯁꯥꯝꯅ ꯋꯤꯅꯔ, ꯃꯤꯖꯣꯔꯥꯝꯅ ꯔꯅꯔꯁ ꯑꯞ ꯑꯃꯗꯤ ꯃꯅꯤꯄꯨꯔꯅ ꯊꯥꯔꯗ ꯄꯣꯖꯤꯁꯟ ꯇꯥꯈ꯭ꯔꯦ꯫ ꯅꯨꯄꯥꯒꯤ ꯍꯣꯀꯤꯗ ꯃꯅꯤꯄꯨꯔꯅ ꯃꯦꯘꯥꯂꯌꯕꯨ ꯒꯣꯜ 3-2ꯗ ꯊꯣꯏꯗꯨꯅ ꯋꯤꯅꯔ ꯑꯣꯏꯈ꯭ꯔꯦ, ꯑꯗꯨꯒ ꯔꯅꯔꯁ ꯑꯞꯅ ꯃꯦꯘꯥꯂꯌ ꯑꯃꯗꯤ ꯃꯤꯖꯣꯔꯥꯝꯅ ꯊꯥꯔꯗ ꯄꯣꯖꯤꯁꯟ ꯇꯥꯈ꯭ꯔꯦ꯫ ꯅꯨꯄꯤꯒꯤ ꯍꯣꯀꯤꯗ ꯃꯤꯖꯣꯔꯥꯝꯅ ꯃꯅꯤꯄꯨꯔꯕꯨ ꯃꯥꯏꯊꯤꯕ ꯄꯤꯗꯨꯅ ꯃꯤꯖꯣꯔꯥꯝ ꯋꯤꯅꯔ, ꯑꯗꯨꯒ ꯃꯅꯤꯄꯨꯔꯅ ꯔꯅꯔꯁ ꯑꯞ ꯑꯃꯗꯤ ꯑꯁꯥꯝꯅ ꯊꯥꯔꯗ ꯄꯣꯖꯤꯁꯟ ꯇꯥꯈ꯭ꯔꯦ꯫ ꯊꯧꯔꯝ ꯑꯗꯨꯗ ꯆꯤꯐ ꯒꯦꯁ ꯑꯣꯏꯈꯤꯕ ꯃꯅꯤꯄꯨꯔꯒꯤ ꯒꯕꯔꯅꯔ ꯒꯨꯔꯨꯕꯆꯟ ꯖꯒꯠꯅ ꯐꯣꯡꯗꯣꯛꯈꯤꯕꯗ, ꯑꯋꯥꯡ ꯅꯣꯡꯄꯣꯛ ꯂꯝꯗꯝꯗ ꯁꯥꯟꯅ ꯈꯣꯠꯅꯕꯒꯤ ꯂꯝꯗ ꯇꯦꯂꯦꯟꯠ ꯂꯩꯕ ꯅꯍꯥ ꯀꯌꯥ ꯂꯣꯠꯇꯨꯅ ꯂꯩꯔꯤ꯫ ꯃꯈꯣꯏꯒꯤ ꯍꯩꯊꯣꯏ ꯁꯤꯡꯊꯣꯏꯕꯁꯤꯡ ꯑꯗꯨ ꯄꯨꯊꯣꯛꯇꯨꯅ ꯚꯥꯔꯠꯇ ꯑꯐꯕ ꯁꯥꯟꯅꯔꯣꯏꯁꯤꯡ ꯄꯨꯔꯛꯄꯗ ꯑꯆꯧꯕ ꯃꯇꯦꯡ ꯑꯣꯏꯒꯅꯤ꯫ Further, if you have fought well, there is no reason to be sad. You should all, each and every one of you, hold your head high as you have fought well and in the true spirit of sportsmanship. I congratulate all the successful teams as well as those who have participated without winning, because you all have made a contribution towards the success of the game. ꯉꯁꯤ ꯅꯣꯡꯃꯒꯤ ꯑꯏꯪ ꯑꯁꯥꯒꯤ ꯄꯥꯎ ꯄꯤꯖꯔꯤ꯫ ICAR ꯂꯝꯐꯦꯜꯄꯥꯠꯇꯒꯤ ꯐꯪꯕ ꯄꯥꯎꯒꯤ ꯃꯇꯨꯡ ꯏꯟꯅ ꯉꯁꯤꯒꯤ ꯈ꯭ꯋꯥꯏꯗꯒꯤ ꯁꯥꯕꯒꯤ ꯆꯥꯡ ꯗꯤꯒ꯭ꯔꯤ ꯁꯦꯜꯁꯤꯌꯁ 32.3, ꯈ꯭ꯋꯥꯏꯗꯒꯤ ꯏꯪꯕꯒꯤ ꯆꯥꯡ ꯗꯤꯒ꯭ꯔꯤ ꯁꯦꯜꯁꯤꯌꯁ 17.3, ꯅꯨꯡꯁꯤꯠꯇ ꯌꯥꯎꯕ ꯏꯁꯤꯡ ꯃꯅꯤꯜꯒꯤ ꯆꯥꯡ ꯑꯌꯨꯛꯇ ꯆꯥꯗ 82, ꯅꯨꯡꯊꯤꯜꯗꯅ ꯆꯥꯗ 37, ꯅꯣꯡꯖꯨꯒꯤ ꯆꯥꯡ 0.2 mmꯅꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯁꯖꯤꯕꯨ ꯅꯣꯡꯃ ꯄꯥꯟꯕ ꯆꯩꯔꯥꯎꯕꯒꯤ ꯊꯧꯔꯝ ꯌꯨꯝꯊꯣꯡ ꯈꯨꯗꯤꯡꯗ ꯄꯥꯡꯊꯣꯛꯅꯈ꯭ꯔꯦ꯫ ꯄꯨꯛꯆꯦꯜ ꯁꯦꯡꯕ ꯑꯃꯗꯤ ꯑꯃꯠꯇ ꯑꯣꯏꯕꯒꯤ ꯋꯥꯈꯜ ꯂꯩꯔꯕꯗꯤ ꯍꯤꯔꯝ ꯈꯨꯗꯤꯡꯗ ꯈꯨꯃꯥꯡ ꯆꯥꯎꯁꯤꯟꯕ ꯉꯝꯒꯅꯤ ꯍꯥꯏꯅ ꯋꯥꯔꯛꯁ ꯃꯤꯅꯤꯁꯇꯔ ꯗꯣꯛꯇꯔ ꯔꯇꯟ ꯀꯨꯃꯥꯔꯅ ꯐꯣꯡꯗꯣꯛꯈ꯭ꯔꯦ꯫ ꯑꯃꯗꯤ ꯃꯅꯤꯄꯨꯔꯅ 27ꯁꯨꯕ ꯅꯣꯔꯠ ꯏꯁ ꯒꯦꯝꯁꯀꯤ ꯑꯣꯚꯔꯑꯣꯜ ꯇꯤꯝ ꯆꯦꯝꯄꯤꯌꯟ ꯑꯣꯏꯔꯦ꯫ ꯉꯁꯤꯒꯤꯗꯤ ISTVꯅ ꯄꯤꯖꯕ ꯄꯥꯎ ꯃꯇꯥꯡ ꯑꯁꯤꯗ ꯂꯣꯏꯁꯤꯟꯖꯔꯦ꯫ ꯃꯤꯠꯌꯦꯡ ꯇꯥꯕꯤꯔꯕ ꯄꯨꯝꯅꯃꯛꯄꯨ ꯑꯃꯨꯛ ꯍꯟꯅ ꯈꯨꯔꯨꯝꯖꯔꯤ꯫